ꯈꯨꯔꯨꯝꯖꯔꯤ꯫ ꯌꯦꯡꯕꯤꯔꯤꯕ ꯄꯨꯝꯅꯃꯛꯄꯨ Impact News Discussion Hour Agenda ꯃꯅꯤꯄꯨꯔꯗ ꯇꯔꯥꯝꯅ ꯑꯣꯛꯆꯔꯤ꯫ ꯉꯁꯤꯒꯤ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔꯗ ꯈꯟꯅꯒꯗꯧꯔꯤꯕ ꯋꯥꯐꯝ ꯑꯁꯤ ꯁꯔꯀꯥꯁ, ꯑꯇꯦꯟꯕꯗ CIRCA ꯍꯥꯏꯕꯅꯤ, ꯑꯗꯨꯒ ꯃꯁꯤꯒꯤ ꯑꯁꯥꯡꯕ ꯐꯨꯜ ꯐꯣꯝꯅ Coalition of Indigenous Rights Campaigns, ꯁꯝꯂꯞꯅ ꯁꯔꯀꯥ ꯍꯥꯏꯕꯁꯤꯅꯤ꯫ ꯑꯗꯨꯒ ꯈꯟꯅꯒꯗꯧꯔꯤꯕ, today we are going to discuss on SARCA's idea of restoration of pre-merger political status on Manipur's Independence Day ꯍꯥꯏꯕꯁꯤꯗꯅꯤ ꯈꯟꯅꯒꯗꯧꯔꯤꯕ ꯇꯣꯄꯤꯛꯁꯦ꯫ And with me in Impact News studio, all guests are, just let me introduce all the guests to all the viewers. With me on extreme right is Ningthouja Lancha, spokesperson SARCAꯅꯤ. And on the left side of the Oja Lancha is Dr. K. Sanatomba, Research Associate, Center of Southeast Asian Studies, Manipur University. ꯑꯗꯨꯒ with me on my right side is Potol Kaina Jamatia, President, Tripura People's Front. ꯑꯣꯖꯥ, ꯉꯁꯤꯒꯤ ꯈꯟꯅꯕꯁꯦ, ꯉꯁꯤ ꯁꯔꯀꯥꯔꯁꯤ ꯐꯣꯝ ꯇꯧꯕꯁꯤ, according to the press release circulated by SARCAS in the different media houses in Manipur, ꯁꯔꯀꯥꯔꯁꯤ 2015ꯗ form ꯇꯧꯕꯅꯤ꯫ ꯑꯗꯨꯒ ꯁꯔꯀꯥꯔꯒꯤ ꯑꯥꯏꯗꯤꯌꯥꯁꯤ ꯍꯧꯖꯤꯛ ꯂꯥꯛꯏꯁꯤ ꯃꯅꯤꯄꯨꯔꯒꯤ ꯄ꯭ꯔꯤ ꯃꯔꯖꯔ ꯍꯥꯟꯅ ꯂꯩꯔꯝꯕꯒꯤ ꯁ꯭ꯇꯦꯇꯁꯇꯨ ꯃꯅꯤꯄꯨꯔꯗ ꯃꯗꯨ ꯑꯃꯨꯛ ꯍꯟꯅ ꯍꯟꯖꯤꯜꯂꯛꯄ ꯍꯥꯏꯕꯅꯤ꯫ ꯑꯗꯨꯒ ꯄꯨꯈꯠꯂꯛꯏꯕ ꯋꯥꯐꯝꯅ ꯃꯇꯥꯡꯅ ꯉꯁꯥꯏꯒꯤ ꯃꯅꯤꯄꯨꯔꯒꯤ ꯏꯟꯗꯤꯄꯦꯟꯗꯦꯟꯁ ꯗꯦꯁꯤ ꯆꯞ ꯆꯥꯅ 14 ꯑꯥꯒꯁꯁꯤꯅꯤ ꯍꯥꯏꯕꯅꯤ꯫ ꯑꯗꯨꯒ 1947ꯒꯤ 14 ꯑꯥꯒꯁꯁꯤ ꯇꯁꯦꯡ ꯇꯁꯦꯡꯅ ꯃꯅꯤꯄꯨꯔꯒꯤ ꯏꯟꯗꯤꯄꯦꯟꯗꯦꯟꯁ ꯗꯦꯗꯨꯅꯤ꯫ ꯃꯁꯤ ꯈꯪꯃꯤꯟꯅꯕ ꯃꯊꯧ ꯇꯥꯏ꯫ ꯑꯗꯨꯒ ꯃꯁꯤ ꯄꯨꯟꯅ ꯈꯪꯃꯤꯟꯅꯔꯕ ꯀꯥꯟꯗꯨꯗꯅꯤ ꯃꯅꯤꯄꯨꯔꯒꯤ ꯍꯥꯟꯅ ꯃꯔꯖ ꯇꯧꯗ꯭ꯔꯤꯉꯩꯗ ꯂꯩꯔꯝꯕ ꯐꯤꯕꯝꯗꯨ ꯍꯟꯖꯤꯜꯂꯛꯄꯗ ꯂꯥꯏꯅ ꯂꯝꯕꯤ ꯊꯤꯔꯛꯄꯒꯤ ꯋꯥꯐꯝꯁꯦ꯫ ꯑꯣꯖꯥ, the whole idea, ꯃꯁꯤꯒꯤ ꯑꯥꯏꯗꯤꯌꯥꯁꯤ ꯀꯃꯥꯏꯅ ꯂꯥꯛꯈꯤꯕꯅꯣ, ꯑꯗꯨꯒ ꯃꯁꯤ ꯀꯗꯥꯏ ꯐꯥꯎꯕ ꯃꯁꯤ ꯆꯪꯁꯤꯟꯕ ꯌꯥꯅꯤ, ꯊꯕꯛ ꯑꯣꯏꯅ ꯀꯃꯥꯏꯅ ꯊꯝꯕꯤꯅꯤꯡꯉꯤ, ꯑꯣꯖꯥ? ꯃꯁꯤ ꯑꯩꯈꯣꯏꯅ ꯑꯁꯦꯡꯕꯒꯤꯗꯤ ꯃꯅꯤꯄꯨꯔꯗ ꯋꯥꯊꯣꯛ ꯃꯌꯥꯝ ꯑꯃ ꯊꯣꯛꯇꯅ ꯂꯩꯈꯤꯕ, ꯑꯗꯨꯒ ꯇꯁꯦꯡꯅ ꯑꯩꯈꯣꯏ ꯑꯦꯛꯇꯤꯚ ꯑꯣꯏꯅ ꯌꯦꯜꯍꯧꯃꯤ ꯀꯟꯕꯒꯤ ꯈꯣꯡꯖꯪꯗ ꯑꯗꯨꯝ ꯁꯤꯌꯔ ꯇꯧꯗꯨꯅ, ꯄꯥꯔꯇꯤꯁꯤꯄꯦꯠ ꯇꯧꯗꯨꯅ ꯑꯗꯨꯝ ꯂꯥꯛꯆꯕ, ꯃꯗꯨꯒꯤ ꯈꯣꯡꯐꯝꯗꯨꯗ ꯑꯩꯈꯣꯏꯅ ꯂꯥꯁ ꯌꯔ ꯑꯥꯒꯁꯀꯤ ꯇꯥꯡ 21 ꯍꯥꯏꯕ ꯇꯥꯔꯦ, 21st August, ꯃꯗꯨ GM ꯍꯣꯜꯗ ꯃꯤꯌꯥꯝꯒꯤ ꯑꯣꯏꯕ ꯃꯤꯐꯝ ꯑꯃ ꯇꯧꯈꯤꯕꯁꯤꯒꯤ ꯃꯔꯝꯁꯤ ꯀꯔꯤꯒꯤꯅꯣ ꯍꯥꯏꯕ ꯃꯇꯝꯗ, ꯌꯥꯝꯅ ꯇꯧꯔꯤꯕ ꯈꯣꯡꯖꯪꯁꯤꯡ ꯑꯁꯤꯒꯤ, ꯋꯥꯊꯣꯛꯁꯤꯡ ꯑꯁꯤꯒꯤ ꯁꯣꯂꯨꯁꯟ ꯑꯃ, ꯍꯥꯏꯕ ꯇꯥꯔꯦ, ꯉꯁꯤ ꯐꯥꯎꯗ ꯁꯦ ꯃꯅꯣꯔꯃꯥꯒꯤ ꯑꯣꯏꯔꯁꯨ, ꯁꯤꯁꯐꯥꯌꯔꯒꯤ ꯑꯣꯏꯔꯁꯨ, ꯑꯗꯨꯒ ꯃꯗꯨꯗꯒꯤ ꯍꯦꯟꯗꯣꯛꯇꯅ ꯑꯩꯈꯣꯏ ꯔꯕꯤꯅꯥ ꯁꯟꯖꯤꯠꯀꯤ 2000ꯗ ꯑꯩꯈꯣꯏ ꯉꯁꯤ ꯑꯩꯈꯣꯏꯅ ꯍꯟꯗꯣꯛꯑꯒꯁꯨ ꯁꯔꯃꯤꯂꯥꯅ ꯅꯕꯦꯝꯕꯔꯒꯤ ꯇꯥꯡ 2ꯗ ꯃꯥꯂꯣꯝ ꯃꯦꯁꯦꯀꯔꯗꯒꯤ ꯍꯧꯔꯛꯄ ꯈꯣꯡꯖꯪ, ꯑꯗꯒꯤ ꯃꯗꯨꯒꯤ ꯃꯇꯨꯡꯗ ꯁꯤꯁꯐꯥꯌꯔꯒꯤ 2001ꯗ ꯇꯧꯔꯛꯄ, 2004 ꯆꯍꯤ 3ꯃꯨꯛ ꯂꯩꯔꯒ ꯃꯅꯣꯔꯃꯥꯒꯤ, then ꯆꯍꯤ 5 ꯌꯔꯁꯃꯨꯛ ꯂꯩꯔꯒ 2009ꯗ ꯔꯕꯤꯅꯥ ꯁꯟꯖꯤꯠꯀꯤ, ꯑꯗꯨꯒꯤ ꯃꯇꯨꯡꯗ 2015ꯗ ꯑꯩꯈꯣꯏꯅ ꯍꯧꯖꯤꯛ ꯊꯦꯡꯅꯔꯤꯕ ILPꯒꯤ ꯃꯨꯞꯃꯦꯟꯠ ꯍꯥꯏꯇꯥꯔꯦ, ꯌꯦꯜꯍꯧꯃꯤ ꯀꯟꯕꯒꯤ꯫ ꯃꯗꯨꯒꯤ ꯑꯀꯟꯕ ꯃꯨꯞꯃꯦꯟꯠ, ꯔꯣꯕꯤꯟ ꯍꯨꯗ ꯂꯩꯈꯤꯗ꯭ꯔꯕ ꯃꯇꯨꯡꯗ ꯊꯥ 3ꯃꯨꯛꯁꯤ ꯑꯩꯈꯣꯏ ꯀꯟꯅ ꯆꯪꯁꯤꯜꯂꯛꯄꯒꯤ ꯃꯇꯝꯁꯤꯗ ꯑꯩꯈꯣꯏꯅ ꯂꯣꯏꯔꯝꯗꯥꯏ ꯃꯤꯀꯨꯞꯇ ꯅꯦꯒꯣꯁꯤꯌꯦꯁꯟ ꯇꯧꯔꯛꯄꯒꯤ ꯁꯥꯏꯗ ꯑꯩꯈꯣꯏꯅ ꯐꯥꯎꯖꯔꯛꯄꯁꯤ, ꯋꯥꯊꯣꯛꯁꯤꯡ ꯑꯁꯤꯒꯤ ꯋꯥꯔꯣꯏꯁꯤꯟ ꯑꯃ ꯄꯨꯔꯛꯄ ꯉꯝꯕꯒꯤ ꯅꯠꯇ꯭ꯔꯒ ꯃꯗꯨ ꯉꯝꯅꯕ ꯍꯣꯠꯅꯕꯗ ꯀꯥꯟꯅꯗꯕꯗ ꯆꯍꯤ 15 ꯍꯦꯟꯅ, 16 ꯍꯦꯟꯅ ꯑꯩꯈꯣꯏꯁꯤ ꯃꯥꯡꯉꯛꯄꯗꯧꯅ ꯇꯧꯔꯛꯄ ꯍꯥꯏꯇꯥꯔꯦ꯫ ꯑꯗꯨꯅ ꯂꯥꯁꯇ ꯍꯥꯏꯔꯤꯕ ꯋꯥꯊꯣꯛꯁꯤꯡ ꯑꯁꯦ ꯃꯁꯤ ꯀꯔꯤꯒꯨꯝꯕ ꯂꯣꯏꯁꯤꯟꯕ ꯇꯥꯔꯒꯁꯨ ꯃꯅꯤꯄꯨꯔꯅ ꯄꯥꯝꯃꯤꯕ ꯅꯠꯇ꯭ꯔꯒ ꯃꯅꯤꯄꯨꯔꯅ ꯊꯦꯡꯅꯔꯤꯕ ꯁꯣꯁꯤꯌꯦꯜ ꯅꯠꯇ꯭ꯔꯒ ꯄꯣꯂꯤꯇꯤꯀꯦꯜ, ꯀꯜꯆꯔꯦꯜ, ꯏꯀꯅꯃꯤꯛ ꯃꯌꯥꯝꯁꯤꯒꯤ ꯄꯦꯟꯗꯕ ꯃꯌꯥꯝꯁꯦ, ꯃꯤꯌꯥꯝꯅ ꯆꯈꯥꯎ ꯍꯥꯝꯆꯠꯅꯔꯤꯕ, ꯃꯤꯌꯥꯝꯅ ꯍꯧꯖꯤꯛ ꯊꯦꯡꯅꯔꯤꯕ ꯑꯋꯥꯕ ꯃꯌꯥꯝ ꯄꯨꯝꯅꯃꯛꯁꯦ ꯑꯃꯨꯛꯇꯗ ꯋꯥꯔꯣꯏꯁꯤꯟ ꯑꯃ ꯄꯨꯔꯛꯄ ꯉꯝꯕꯒꯤ ꯃꯗꯨꯒꯤ ꯂꯝꯕꯤ ꯑꯃ ꯊꯤꯔꯛꯄ ꯃꯇꯝꯗ, ꯇꯁꯦꯡꯅꯃꯛ ꯍꯥꯏꯔꯤꯕ ꯋꯥꯊꯣꯛꯁꯤꯡ ꯑꯁꯤꯒꯤ ꯍꯧꯔꯛꯐꯝ ꯑꯣꯏꯔꯤꯕ ꯋꯥꯐꯝꯁꯦ ꯀꯔꯤꯅꯣ ꯍꯥꯏꯗꯅ ꯑꯩꯈꯣꯏꯅ ꯈꯟꯕ ꯃꯇꯝꯗ, ꯃꯅꯤꯄꯨꯔꯕꯨ ꯇꯁꯦꯡꯅꯃꯛ ꯕ꯭ꯔꯤꯇꯤꯁꯅ ꯑꯥꯒꯁꯀꯤ ꯇꯥꯡ 14 ꯍꯥꯏꯔꯤꯕ ꯅꯨꯃꯤꯠ ꯑꯁꯤꯒꯤ ꯑꯍꯤꯡ ꯅꯣꯡꯌꯥꯏꯗ ꯑꯩꯈꯣꯏꯕꯨ ꯊꯥꯗꯣꯛꯄꯤꯔꯝꯕꯅꯤꯅ, ꯑꯥꯒꯁꯀꯤ ꯇꯥꯡ 14ꯗ GP ꯁ꯭ꯇꯦꯋꯥꯔꯠꯅ, ꯄꯣꯂꯤꯇꯤꯀꯦꯜ ꯑꯦꯖꯦꯟꯠꯅ, ꯃꯅꯤꯄꯨꯔꯒꯤ ꯃꯍꯥꯔꯥꯖ ꯕꯣꯙꯆꯟꯗ꯭ꯔꯗ ꯑꯥꯒꯁꯀꯤ ꯇꯥꯡ 14ꯒꯤ ꯑꯍꯤꯡ ꯅꯣꯡꯌꯥꯏꯗ ꯅꯤꯡꯇꯝꯕ ꯁꯤꯟꯅꯔꯝꯕꯅꯤꯅ, ꯃꯗꯨꯗ ꯁꯤꯟꯅꯔꯝꯃꯤꯕ ꯅꯤꯡꯇꯝꯕ ꯑꯃꯗꯤ ꯃꯗꯨꯒꯤ ꯏꯔꯣꯏꯅꯈꯤꯕ ꯄꯦꯇ꯭ꯔꯨꯛ ꯃꯆꯨꯗ ꯃꯥꯂꯦꯝ ꯄꯨꯕ ꯄꯥꯈꯪ, ꯑꯩꯈꯣꯏꯒꯤ ꯏꯕꯨꯙꯧ ꯄꯥꯈꯪꯕ ꯌꯦꯛꯄ ꯄꯥꯐꯜ ꯑꯁꯦ, ꯃꯁꯤꯕꯨ ꯑꯩꯈꯣꯏꯅ ꯔꯦꯁꯄꯦꯛ ꯇꯧꯔꯀꯥꯟꯗ, ꯃꯗꯨ ꯏꯀꯥꯏ ꯈꯨꯝꯅꯕ ꯎꯠꯂꯀꯥꯟꯗ, ꯃꯗꯨꯗꯒꯤ ꯅꯤꯡꯇꯝꯕ ꯍꯥꯏꯕꯒꯤ ꯃꯇꯝꯗꯨꯗ ꯄꯤꯔꯝꯃꯤꯕ ꯅꯤꯡꯇꯝꯕꯒꯤ ꯃꯤꯅꯤꯡꯗꯣ ꯃꯗꯨ ꯈꯪꯉꯕ ꯃꯇꯨꯡꯗꯨꯒ, ꯃꯗꯨꯒꯤ ꯃꯇꯨꯡ ꯇꯥꯔꯛꯄꯗ 1949ꯒꯤ ꯁꯦꯞꯇꯦꯝꯕꯔ 21ꯗ ꯁꯤꯂꯣꯡꯗ ꯁ꯭ꯔꯤ ꯄ꯭ꯔꯀꯥꯁ, ꯑꯗꯨꯒ ꯃꯥꯒ ꯂꯣꯏꯅꯕ ꯔꯁꯇꯝꯖꯤ, ꯑꯗꯨꯒ ꯁꯔꯗꯥꯔ ꯄꯇꯦꯜ, VP ꯃꯦꯅꯟꯒꯤ ꯊꯧꯏꯟꯁꯤꯟ ꯃꯈꯥꯗ ꯇꯁꯦꯡꯅꯃꯛ ꯑꯩꯈꯣꯏꯒꯤ ꯅꯤꯡꯊꯧꯕꯨ ꯇꯁꯦꯡꯅꯃꯛ ꯄꯨꯂꯤꯁꯅ ꯗꯤꯇꯦꯟ ꯇꯧꯔꯒ ꯇꯥꯡ 17ꯇꯒꯤꯅ ꯇꯥꯡ 18ꯗ ꯊꯨꯡꯈꯤꯕ, ꯑꯗꯨꯒ 19ꯗꯒꯤꯅ 1920, 21 ꯐꯥꯎꯕꯒꯤ ꯄꯨꯂꯤꯁꯅ ꯗꯤꯇꯦꯟ ꯇꯧꯔꯒ ꯅꯝꯗꯅ ꯁꯥꯏꯟ ꯇꯧꯍꯟꯈꯤꯕ ꯃꯔꯖꯔ ꯑꯦꯒ꯭ꯔꯤꯃꯦꯟꯠ ꯍꯥꯏꯕ ꯇꯥꯔꯦ꯫ ꯃꯗꯨꯒ ꯃꯔꯖꯔ ꯑꯦꯒ꯭ꯔꯤꯃꯦꯟꯠꯁꯤꯒ ꯃꯔꯖꯔ ꯑꯦꯒ꯭ꯔꯤꯃꯦꯟꯠꯇꯨꯒꯤ ꯃꯃꯥꯡꯗ ꯅꯤꯡꯇꯝꯒꯗꯕ 14 ꯑꯥꯒꯁꯀꯤ ꯅꯨꯃꯤꯠ 3ꯅꯤ ꯋꯥꯠꯂꯤꯉꯩꯗ ꯑꯥꯒꯁꯀꯤ ꯇꯥꯡ 11ꯗ ꯂꯩꯈꯤꯕ ꯏꯟꯁꯇ꯭ꯔꯨꯃꯦꯟꯠ ꯑꯣꯐ ꯑꯦꯁꯦꯁꯟ ꯍꯥꯏꯕ ꯇꯥꯔꯦ, ꯏꯟꯁꯇ꯭ꯔꯨꯃꯦꯟꯠ ꯑꯣꯐ ꯑꯦꯁꯦꯁꯟꯒꯤ ꯃꯗꯨꯒꯤ ꯑꯥꯔꯇꯤꯀꯜꯁꯤꯡ ꯑꯗꯨꯒꯤ ꯃꯅꯨꯡꯗ ꯑꯩꯈꯣꯏꯗ ꯄꯤꯔꯝꯕꯗ, ꯃꯗꯨꯒꯤ ꯁꯦꯗꯨꯜꯗ ꯄꯤꯕꯗꯅ ꯑꯩꯈꯣꯏ ꯇꯁꯦꯡꯅꯃꯛ ꯑꯦꯛꯁꯇꯔꯅꯦꯜ ꯑꯦꯐꯤꯌꯔꯁꯅꯦ, ꯗꯤꯐꯦꯟꯁꯅꯦ, ꯀꯝꯃꯨꯅꯤꯀꯦꯁꯟꯅꯦ, ꯑꯍꯨꯝ ꯑꯁꯦ ꯑꯩꯈꯣꯏꯅ ꯃꯄꯥꯟꯒꯤ ꯑꯣꯏꯕ ꯑꯩꯈꯣꯏꯅ ꯊꯦꯡꯅꯒꯗꯕ ꯃꯌꯥꯝ ꯑꯗꯨꯅ ꯃꯗꯨꯒꯤ ꯃꯈꯣꯏꯅ ꯗꯦꯜꯂꯤꯅ ꯏꯟꯗꯤꯌꯥꯅ ꯄꯨꯟꯅ ꯄꯥꯏꯃꯤꯟꯅꯔꯒ, ꯏꯟꯗꯤꯌꯥꯒ ꯄꯨꯟꯅ ꯄꯥꯏꯃꯤꯟꯅꯔꯒ, ꯑꯗꯨꯒ ꯃꯅꯨꯡꯒꯤ ꯑꯣꯏꯕ ꯏꯟꯇꯔꯅꯦꯜ ꯁꯣꯚꯔꯦꯟꯇꯤꯗꯨꯗꯤ ꯑꯩꯈꯣꯏ ꯐꯖꯅ ꯂꯩꯉꯥꯛꯆꯒꯗꯕꯅꯤ ꯍꯥꯏꯕ ꯏꯟꯁꯇ꯭ꯔꯨꯃꯦꯟꯠ ꯑꯣꯐ ꯑꯦꯁꯦꯁꯟꯒꯤ ꯂꯩꯔꯤꯕ ꯋꯥꯐꯝꯗꯨꯒ, then instrument of ꯑꯦꯁꯦꯁꯟꯒꯤ article number 6, 7 and 8ꯇ ꯄꯜꯂꯤꯕ, ꯑꯩꯈꯣꯏ 6ꯇ ꯍꯥꯏꯔꯤꯕ ꯑꯩꯈꯣꯏꯒꯤ ꯂꯦꯟ ꯑꯦꯀ꯭ꯋꯤꯖꯤꯁꯟ ꯇꯧꯕ ꯃꯇꯝꯗ ꯃꯗꯨ ꯇꯁꯦꯡꯅꯃꯛ ꯑꯩꯈꯣꯏꯒꯤ ꯑꯌꯥꯕ ꯌꯥꯎꯗꯅ ꯏꯁꯝ ꯁꯝꯕꯗ ꯌꯥꯔꯣꯏ꯫ ꯑꯥꯔꯇꯤꯀꯜ ꯅꯝꯕꯔ 7ꯗ ꯄꯜꯂꯤꯕ ꯀꯔꯤꯒꯨꯝꯕ ꯍꯥꯏꯔꯤꯕ ꯇꯧꯅꯔꯤꯕ ꯏꯟꯁꯇ꯭ꯔꯨꯃꯦꯟꯠ ꯑꯣꯐ ꯑꯦꯁꯦꯁꯟ ꯑꯅ ꯄꯨꯟꯁꯤꯟꯕꯒꯤ ꯌꯥꯅꯆꯦ ꯑꯁꯤꯅ ꯑꯩꯈꯣꯏꯁꯦ ꯀꯔꯤꯒꯨꯝꯕ ꯏꯟꯗꯤꯌꯥꯅ ꯐ꯭ꯌꯨꯆꯔ ꯀꯣꯟꯁꯇꯤꯇ꯭ꯌꯨꯁꯟ ꯑꯃ ꯂꯥꯛꯄ ꯃꯇꯝꯗ ꯃꯗꯨ ꯑꯩꯈꯣꯏꯗ ꯆꯠꯅꯍꯟꯕ ꯌꯥꯔꯣꯏ꯫ ꯑꯥꯔꯇꯤꯀꯜ ꯅꯝꯕꯔ 8ꯇ ꯌꯥꯎꯔꯤꯕ ꯍꯥꯏꯔꯤꯕ ꯌꯥꯅꯆꯦ ꯑꯁꯤꯒꯤ ꯃꯇꯨꯡ ꯏꯟꯅ ꯑꯩꯈꯣꯏꯗ ꯀꯔꯤꯒꯨꯝꯕ ꯂꯣ ꯅꯠꯇ꯭ꯔꯒ ꯑꯦꯛ ꯑꯃꯠꯇꯅ ꯑꯩꯈꯣꯏꯒꯤ ꯁꯣꯚꯔꯦꯟꯇꯤꯗ ꯅꯤꯡꯇꯝꯕꯗ ꯁꯤꯡꯅꯕ ꯌꯥꯔꯣꯏ ꯍꯥꯏꯗꯅ ꯏꯟꯁꯇ꯭ꯔꯨꯃꯦꯟꯠ ꯑꯣꯐ ꯑꯦꯁꯦꯁꯟꯗ ꯌꯥꯎꯔꯝꯃꯤꯕ ꯑꯥꯔꯇꯤꯀꯜ ꯑꯍꯨꯝꯁꯦ ꯃꯁꯤ ꯌꯦꯡꯉꯀꯥꯟꯗ ꯑꯃꯗꯤ ꯃꯗꯨꯒꯤ ꯁꯦꯗꯨꯜꯗꯨ ꯌꯦꯡꯉꯀꯥꯟꯗ ꯃꯗꯨꯒ ꯃꯔꯖꯔ ꯑꯦꯒ꯭ꯔꯤꯃꯦꯟꯠꯇ ꯂꯥꯛꯏꯕ ꯑꯩꯈꯣꯏꯒꯤ ꯁꯨꯞꯅꯝꯗ ꯑꯩꯈꯣꯏꯒꯤ ꯑꯦꯗꯃꯤꯅꯤꯁꯇ꯭ꯔꯦꯁꯟꯕꯨ ꯄꯥꯏꯁꯤꯟꯈꯤꯕ ꯑꯁꯤꯒ ꯑꯅꯤꯁꯤꯒꯤ ꯃꯨꯛꯅꯕꯁꯤꯒꯤ ꯃꯔꯛꯇ ꯑꯩꯈꯣꯏꯅ ꯈꯟꯖꯔꯤꯕꯗꯤ ꯃꯔꯖꯔ ꯑꯦꯒ꯭ꯔꯤꯃꯦꯟꯠ ꯑꯁꯤꯗꯒꯤ ꯁꯨꯃꯥꯏꯅ ꯃꯨꯛꯅꯕ ꯍꯧꯈꯤꯕꯁꯤꯗꯒꯤ ꯃꯗꯨꯒꯤ ꯃꯃꯥꯡ ꯈꯤꯇꯪ ꯆꯪꯂꯞꯅ ꯑꯩꯈꯣꯏꯒꯤ ꯍꯤꯖꯝ ꯏꯔꯥꯕꯣꯠꯅ ꯄꯨꯔꯕꯥꯟꯆꯜ ꯁꯦꯝꯕꯒꯤ ꯃꯇꯥꯡꯗ 1948ꯀꯤ ꯁꯦꯞꯇꯦꯝꯕꯔ 21ꯗꯒꯤ ꯃꯍꯥꯛꯅ ꯂꯥꯛꯈꯤꯕ ꯃꯨꯚꯃꯦꯟꯠꯗꯨꯒ ꯃꯗꯨꯒꯤ ꯃꯇꯨꯡꯗ ꯃꯍꯥꯛꯅ 1949ꯗ ꯑꯩꯈꯣꯏꯒꯤ ꯏꯟꯗꯤꯌꯥꯅ ꯑꯣꯛꯇꯣꯕꯔꯒꯤ 15ꯗ ꯑꯩꯈꯣꯏꯕꯨ ꯆꯠꯅꯗꯅ ꯏꯟꯗꯤꯌꯥꯒꯤ ꯑꯄꯨꯟꯕ ꯂꯩꯉꯥꯛꯇ ꯁꯨꯞꯅꯝꯗ ꯑꯩꯈꯣꯏꯕꯨ ꯌꯥꯎꯍꯜꯂꯕ ꯄꯥꯔꯁꯤ ꯁ꯭ꯇꯦꯠꯇ ꯍꯟꯊꯈꯤꯕ ꯃꯇꯝꯗꯨꯗ ꯍꯤꯖꯝ ꯏꯔꯥꯕꯣꯠꯅ 1952 ꯐꯥꯎꯕꯗ ꯂꯩꯔꯝꯃꯤꯕ ꯃꯨꯚꯃꯦꯟꯠꯗꯨꯗꯒꯤ ꯍꯧꯔꯀꯥꯟꯗ ꯃꯅꯤꯄꯨꯔꯒꯤ ꯅꯍꯥꯔꯣꯜꯒꯤ ꯃꯨꯚꯃꯦꯟꯠ ꯍꯧꯔꯦ꯫ ꯑꯗꯨꯒ ꯏꯔꯣꯏꯅꯅ ꯏꯁꯝ ꯁꯝꯅ ꯍꯥꯏꯔꯒ ꯁꯤꯒꯤ ꯃꯔꯛꯁꯦ ꯈꯤꯇꯪ ꯑꯩꯅ ꯁꯝꯂꯞꯅ ꯑꯍꯥꯟꯕꯒꯤ ꯑꯩꯈꯣꯏꯒꯤ ꯀꯩꯅꯣ ꯍꯥꯏꯇꯥꯔꯦ, ꯁꯦꯁꯟꯁꯤꯗꯩꯗ ꯑꯣꯖꯥ ꯂꯟꯆꯥꯟ ꯊꯝꯕꯤꯔꯤꯁꯤ ꯃꯅꯤꯄꯨꯔꯒꯤ, ꯃꯅꯤꯄꯨꯔꯤ ꯑꯃ ꯑꯣꯏꯅ 1947ꯗꯒꯤ ꯍꯧꯔꯒ 1949ꯒꯤ ꯇ꯭ꯔꯥꯟꯖꯤꯁꯟ 2 ꯌꯔꯁꯀꯤ ꯁꯤꯒꯤ ꯕꯦꯛꯒ꯭ꯔꯥꯎꯟ ꯍꯤꯁꯇꯣꯔꯤꯀꯦꯜꯁꯤ, ꯍꯤꯁꯇ꯭ꯔꯤꯁꯤ ꯐꯖꯅ ꯈꯪꯕ ꯃꯊꯧ ꯇꯥꯏ꯫ ꯃꯗꯨ ꯈꯪꯉꯕ, ꯃꯗꯨꯒꯤ ꯑꯥꯏꯗꯤꯌꯥꯗꯨ ꯆꯞ ꯆꯥꯅ ꯂꯩꯔꯕ ꯀꯥꯟꯗ ꯉꯁꯥꯏꯒꯤ ꯄ꯭ꯔꯤ ꯃꯔꯖꯔ, ꯉꯁꯥꯏꯒꯤ ꯄꯣꯂꯤꯇꯤꯀꯦꯜ ꯁ꯭ꯇꯦꯇꯁꯇꯨ ꯄꯨꯔꯛꯄꯒꯤ ꯑꯥꯏꯗꯤꯌꯥꯁꯨ ꯁꯨꯡꯁꯣꯏ ꯁꯣꯏꯗꯅ ꯐꯥꯎꯔꯛꯀꯅꯤ ꯍꯥꯏꯕꯒꯤ ꯑꯥꯏꯗꯤꯌꯥꯗꯨꯅꯤ꯫ ꯃꯥꯅꯦ꯫ ꯑꯣꯖꯥ ꯁꯅꯥꯇꯣꯝꯕꯗ ꯑꯩꯅ ꯂꯥꯛꯆꯅꯤꯡꯉꯤꯁꯦ ꯁ꯭ꯋꯥꯏꯗ ꯉꯁꯤꯒꯤ ꯃꯔꯨꯑꯣꯏꯅ ꯉꯁꯤꯒꯤ ꯃꯅꯤꯄꯨꯔꯁꯤꯒꯤ ꯏꯟꯗꯤꯄꯦꯟꯗꯦꯟ ꯗꯦ 14 ꯑꯥꯒꯁꯁꯤ ꯉꯁꯤ ꯁꯔꯀꯥꯔꯅ ꯌꯥꯝꯅ ꯏꯝꯄꯣꯔꯇꯦꯟ ꯑꯣꯏꯅ ꯂꯧꯔꯤꯕ ꯁꯤꯒꯤ ꯗ ꯍꯣꯜ ꯑꯥꯏꯗꯤꯌꯥ ꯕꯤꯍꯥꯏꯟꯁꯤ, ꯃꯁꯤꯒꯤ ꯏꯟꯗꯤꯄꯦꯟꯗꯦꯟꯁ ꯗꯦꯁꯤ ꯈꯪꯕꯁꯤꯅ ꯃꯔꯝ ꯑꯣꯏꯔꯀꯥꯟꯗ ꯆꯍꯤ 2, 1947ꯗꯒꯤ ꯍꯧꯔ 1949ꯒꯤ ꯁ꯭ꯋꯥꯏꯒꯤ ꯌꯥꯝ ꯃꯔꯨ ꯑꯣꯏꯕ ꯍꯤꯁꯇꯣꯔꯤꯀꯦꯜ ꯃꯅꯤꯄꯨꯔꯒꯤ ꯕꯦꯛꯒ꯭ꯔꯥꯎꯟꯗꯨꯃ ꯁꯨꯡꯁꯣꯏ ꯁꯣꯏꯗꯅ ꯅꯩꯅꯔꯛꯀꯅꯤ ꯀꯥꯏꯅ ꯊꯝꯃꯛꯏꯕ ꯋꯥꯐꯝ, ꯑꯗꯨꯒ ꯗ ꯍꯣꯜ ꯉꯁꯥꯏꯒꯤ ꯏꯟꯗꯤꯄꯦꯟꯗꯦꯟꯁ ꯗꯦꯒꯤ ꯅꯨꯃꯤꯠꯁꯤ ꯅꯤꯡꯁꯤꯡꯍꯜꯂꯀꯥꯟꯗ ꯍꯥꯏꯔꯤꯕ ꯄꯣꯠꯁꯤ ꯑꯣꯏꯊꯣꯛꯀꯅꯤꯅ ꯈꯜꯂꯤꯕ ꯄꯣꯠꯁꯤꯒꯤ ꯀꯅꯦꯛꯁꯟꯁꯤ, ꯑꯣꯖꯥ, ꯀꯃꯥꯏꯅ ꯊꯝꯕꯤꯅꯤꯡꯉꯤ ꯃꯁꯤꯒꯤ ꯋꯥꯐꯝꯁꯤꯡꯁꯦ? ꯃꯔꯨꯑꯣꯏꯅ ꯑꯩꯈꯣꯏꯅ ꯍꯧꯖꯤꯛ ꯃꯅꯤꯄꯨꯔꯗ ꯊꯦꯡꯅꯔꯤꯕ ꯐꯤꯕꯝ ꯍꯥꯏꯕ ꯇꯥꯔꯦ꯫ ꯃꯔꯨꯑꯣꯏꯅ ꯊꯦꯡꯅꯔꯤꯕ ꯐꯤꯕꯝꯁꯤ ꯑꯃꯅ ꯃꯅꯤꯄꯨꯔꯒ ꯏꯟꯗꯤꯌꯥꯒꯤ ꯃꯔꯛꯇ ꯃꯨꯛꯅꯕ ꯍꯥꯏꯕ ꯇꯥꯔꯦ꯫ ꯍꯥꯏꯕꯗꯤ ꯑꯩꯈꯣꯏꯒꯤ ꯈꯨꯠꯂꯥꯏ ꯄꯥꯏꯕ ꯂꯥꯜꯍꯧꯂꯨꯞꯁꯤꯡꯒ ꯒꯚꯔꯟꯃꯦꯟꯠ ꯑꯣꯐ ꯏꯟꯗꯤꯌꯥꯒ ꯑꯆꯧꯕ ꯃꯨꯛꯅꯕ ꯑꯃ ꯂꯩꯔꯤ꯫ ꯃꯁꯤꯒꯤ ꯔꯨꯠ ꯀꯣꯖꯁꯤ ꯑꯩꯈꯣꯏꯅ ꯍꯤꯁꯇ꯭ꯔꯤꯗ ꯊꯤꯀꯥꯟꯗ ꯃꯔꯖꯔ ꯑꯦꯒ꯭ꯔꯤꯃꯦꯟꯠꯇꯒꯤ ꯍꯧꯔꯛꯄꯅꯦꯅ ꯑꯩꯈꯣꯏꯅ ꯑꯗꯨꯃꯥꯏꯅ ꯂꯧꯏ꯫ ꯑꯗꯨꯒ ꯍꯥꯏꯔꯤꯕ ꯉꯁꯥꯏꯒꯤ ꯀꯣꯟꯐ꯭ꯂꯤꯛ ꯑꯁꯤ ꯔꯤꯖꯣꯜꯚ ꯇꯧꯕ ꯑꯃ ꯌꯥꯝꯅ ꯃꯊꯧ ꯇꯥꯏ ꯍꯥꯏꯕꯁꯤꯃ, ꯃꯁꯤ ꯑꯃ ꯍꯥꯟꯅ ꯊꯝꯅꯤꯡꯉꯤ꯫ ꯑꯗꯨꯗ ꯃꯁꯤꯒꯤ ꯀꯣꯟꯐ꯭ꯂꯤꯛꯁꯦ ꯑꯩꯈꯣꯏꯅ ꯔꯤꯖꯣꯜꯚ ꯇꯧꯅꯕ ꯍꯣꯠꯅꯔꯛꯄ ꯃꯇꯝꯗ, ꯀꯟꯐ꯭ꯂꯤꯛꯁꯤꯅ ꯏꯟꯇꯦꯟꯁꯤꯐꯥꯏ ꯇꯧꯔꯛꯇꯅ ꯂꯦꯚꯦꯜ ꯑꯃ ꯌꯧꯔꯛꯄ, ꯁ꯭ꯇꯦꯇꯁ ꯑꯃ ꯌꯧꯔꯛꯄ ꯃꯇꯝꯗ, ꯁꯣꯏꯗꯅ ꯄꯣꯂꯤꯇꯤꯀꯦꯜ ꯁꯣꯂꯨꯁꯟ ꯄꯨꯔꯛꯄꯒꯤ ꯇꯉꯥꯏꯐꯗꯕ ꯑꯃ ꯐꯤꯜ ꯇꯧꯔꯛꯀꯅꯦꯅ ꯈꯜꯂꯤ꯫ ꯃꯇꯝꯗꯨꯗ ꯃꯤꯌꯥꯝꯒꯤ ꯔꯣꯜꯁꯨ ꯇꯉꯥꯏꯐꯗꯅ ꯌꯥꯎꯐꯝ ꯊꯣꯛꯏ꯫ ꯀꯟꯐ꯭ꯂꯤꯛ ꯔꯤꯖꯣꯂꯨꯁꯟꯁꯤꯗ, ꯀꯟꯐ꯭ꯂꯤꯛ ꯇ꯭ꯔꯥꯟꯁꯐꯣꯔꯃꯦꯁꯟꯁꯤꯗ ꯃꯤꯌꯥꯝꯒꯤ ꯄ꯭ꯔꯣꯑꯦꯛꯇꯤꯚ ꯑꯣꯏꯕ ꯔꯣꯜ ꯑꯃ ꯌꯥꯝꯅ ꯗꯔꯀꯥꯔ ꯂꯩ꯫ ꯑꯗꯨꯅ ꯃꯤꯌꯥꯝꯅ ꯃꯇꯝꯗꯨꯗ ꯃꯤꯌꯥꯝꯒꯤ ꯑꯣꯏꯕ ꯇꯣꯉꯥꯟꯕ ꯃꯥꯒꯤ ꯄꯣꯖꯤꯁꯟ ꯑꯃ, ꯐꯤꯔꯦꯞ ꯑꯃ ꯂꯧꯕ ꯁꯣꯏꯗꯅ ꯃꯊꯧ ꯇꯥꯔꯛꯀꯅꯤ, ꯉꯁꯤ ꯁꯔꯀꯥꯔꯅ ꯂꯧꯕ ꯁꯨꯃꯥꯏꯅ꯫ ꯕꯠ ꯁꯔꯀꯥꯔ ꯈꯛꯇꯅ ꯂꯧꯕꯗꯤ ꯃꯄꯨꯡ ꯐꯥꯗꯦ꯫ ꯁꯔꯀꯥꯔꯒ ꯂꯣꯏꯅꯅ ꯃꯤꯌꯥꯝ ꯄꯨꯝꯅꯃꯛꯅ ꯃꯅꯤꯄꯨꯔ ꯏꯟꯗꯤꯌꯥꯒꯤ ꯀꯣꯟꯐ꯭ꯂꯤꯛꯁꯦ ꯋꯥꯈꯩꯅꯕ ꯑꯃꯒꯤ ꯇꯥꯡꯀꯛ ꯂꯥꯛꯄ ꯃꯇꯝꯗ ꯄꯣꯖꯤꯁꯟ ꯑꯃ ꯂꯧꯐꯝ ꯊꯣꯛꯏ꯫ ꯑꯗꯨꯒꯨꯝꯕ ꯇꯥꯡꯀꯛꯇꯨꯗ ꯃꯤꯌꯥꯝꯅ ꯄ꯭ꯔꯣꯑꯦꯛꯇꯤꯚ ꯑꯣꯏꯕ ꯔꯣꯜ ꯂꯧꯕ ꯉꯝꯅꯕꯒꯤꯗꯃꯛꯇ ꯃꯈꯣꯏꯒꯤ ꯄꯨꯋꯥꯔꯤ, ꯃꯈꯣꯏꯒꯤ ꯍꯤꯁꯇ꯭ꯔꯤ, ꯃꯈꯣꯏꯒꯤ ꯀꯟꯐ꯭ꯂꯤꯛꯁꯤꯒꯤ ꯍꯧꯔꯛꯐꯝ ꯃꯌꯦꯛ ꯁꯦꯡꯅ ꯈꯪꯐꯝ ꯊꯣꯛꯏ꯫ ꯃꯔꯝꯗꯤ ꯍꯤꯁꯇꯣꯔꯤꯀꯦꯜ ꯑꯦꯋꯦꯔꯅꯦꯁꯁꯤ ꯂꯩꯇ꯭ꯔꯒꯗꯤ ꯃꯤꯌꯥꯝꯅ ꯃꯈꯣꯏꯒꯤ ꯄꯣꯖꯤꯁꯟ ꯂꯧꯕ ꯉꯝꯃꯛꯑꯣꯏ, ꯃꯈꯣꯏꯒꯤ ꯔꯥꯏꯠ ꯇꯨ ꯑꯦꯁꯔꯠ ꯇꯧꯕ ꯉꯝꯃꯛꯑꯣꯏ꯫ ꯑꯗꯨꯅ ꯃꯤꯌꯥꯝꯅ ꯃꯇꯤꯡ ꯊꯣꯛꯅ ꯃꯅꯤꯄꯨꯔ ꯏꯟꯗꯤꯌꯥꯒꯤ ꯀꯣꯟꯐ꯭ꯂꯤꯛꯁꯤ ꯇ꯭ꯔꯥꯟꯁꯐꯣꯔꯃꯦꯁꯟꯒꯤ, ꯅꯦꯒꯣꯁꯤꯌꯦꯁꯟꯒꯤ, ꯁꯦꯇꯜꯃꯦꯟꯒꯤ ꯇꯥꯡꯀꯛ ꯑꯃ ꯌꯧꯔꯛꯄ ꯃꯇꯝꯗ ꯑꯆꯦꯠꯄ ꯐꯤꯔꯦꯞ ꯑꯃꯒ ꯂꯣꯏꯅꯅ ꯄꯤꯄꯜꯅ ꯄ꯭ꯔꯣꯑꯦꯛꯇꯤꯚ ꯔꯣꯜ ꯑꯃ ꯂꯧꯕ ꯉꯝꯅꯕ ꯍꯤꯁꯇꯣꯔꯤꯀꯦꯜ ꯑꯦꯋꯦꯔꯅꯦꯁꯁꯤ ꯌꯥꯝꯅ ꯗꯔꯀꯥꯔ ꯂꯩꯌꯦꯕ꯫ ꯑꯗꯨꯅ ꯉꯁꯤ ꯃꯅꯤꯄꯨꯔꯁꯤ ꯃꯇꯝ ꯑꯃꯗ ꯄꯨꯋꯥꯔꯤꯒꯤ ꯇꯥꯡꯀꯛ ꯑꯃꯗ ꯅꯤꯡꯇꯝꯕ ꯂꯩꯕꯥꯛ ꯑꯃ ꯑꯣꯏꯔꯝꯃꯦ ꯍꯥꯏꯕꯁꯦ ꯃꯤꯌꯥꯝꯅ ꯈꯪꯕ ꯇꯥꯔꯒꯗꯤ ꯃꯈꯣꯏꯒꯤ ꯃꯇꯤꯡꯗꯣ ꯁꯣꯏꯗꯅ ꯐꯨꯗꯣꯛꯄ ꯉꯝꯅꯦꯅ ꯈꯜꯂꯦꯕ꯫ ꯑꯣꯀꯦ, ꯍꯥꯏꯗꯤ ꯉꯁꯥꯏꯒꯤ ꯍꯤꯁꯇ꯭ꯔꯤ ꯈꯪꯗꯅꯗꯤ ꯆꯞ ꯆꯥꯅ ꯃꯗꯨꯒꯤ ꯋꯥꯈꯜꯗꯨ ꯍꯥꯏꯗꯤ ꯃꯤꯑꯣꯏꯕꯁꯤꯡꯁꯤꯗ ꯇꯥꯃꯤꯟꯅꯗ꯭ꯔꯒꯗꯤ ꯑꯥꯏꯗꯤꯌꯥꯗꯨ ꯄꯨꯁꯜꯂꯛꯄ ꯂꯨꯒꯅꯤ꯫ ꯑꯗꯨꯅ ꯉꯁꯥꯏꯒꯤ ꯁꯔꯀꯥꯔꯒꯤ ꯉꯁꯥꯏꯒꯤ ꯏꯟꯗꯤꯄꯦꯟꯗꯦꯟꯁ ꯗꯦ ꯁꯤꯒꯤ ꯍꯤꯁꯇ꯭ꯔꯤꯒꯤ ꯕꯦꯛꯒ꯭ꯔꯥꯎꯟ ꯃꯌꯥꯝꯁꯦ ꯄꯨꯁꯜꯂꯛꯑꯀꯥꯟꯗ pre-merger political status of Manipur ꯁꯤ ꯄꯨꯁꯜꯂꯛꯄꯁꯤ ꯍꯦꯟꯅ ꯂꯥꯏꯍꯟꯒꯅꯤ ꯍꯥꯏꯕꯒꯤ ꯑꯥꯏꯗꯤꯌꯥꯗꯨ ꯆꯨꯝꯒꯅꯤ ꯍꯥꯏꯕꯅꯤ꯫ ꯑꯗꯨꯋꯥꯏꯗꯨꯒꯤ ꯈꯨꯗꯣꯡꯆꯥꯕꯗꯨ ꯂꯧꯕꯅꯤ꯫ ꯑꯗꯨꯒꯤ ꯈꯨꯗꯣꯡꯆꯥꯕ ꯂꯧꯕꯒꯤ ꯇꯥꯟꯖꯥꯗꯨ ꯆꯨꯝꯃꯤ ꯍꯥꯏꯕꯅꯤ ꯑꯣꯖꯥꯅ ꯊꯝꯕꯤꯔꯤꯁꯦ꯫ ꯇꯦꯟꯇꯪꯅ ꯑꯩꯅ ꯑꯣꯖꯥ ꯂꯟꯆꯥꯗ ꯑꯃꯨꯛꯀ ꯍꯟꯖꯟꯅ ꯂꯥꯛꯑꯝꯃꯤꯁꯦ, ꯍꯟꯖꯟꯅ ꯂꯥꯛꯅꯤꯡꯉꯤꯕꯁꯤ ꯉꯁꯥꯏꯒꯤ North East Indigenous Peoples Parliament ꯑꯃ ꯏꯝꯐꯥꯜꯗ ꯄꯥꯡꯊꯣꯛꯈꯤꯕ, ꯏꯝꯐꯥꯜ ꯍꯣꯇꯦꯜ ꯔꯟ ꯕꯥꯏ ꯀ꯭ꯂꯥꯁꯤꯛꯇ ꯄꯥꯡꯊꯣꯛꯈꯤꯕꯁꯤ, ꯃꯁꯤ ꯂꯥꯁ ꯌꯥꯔ ꯑꯣꯏꯗꯣꯏ ꯅꯠꯇ꯭ꯔꯣ, ꯑꯣꯖꯥ ꯂꯟꯆꯥ? ꯂꯥꯁ ꯌꯥꯔꯅꯤ, ꯅꯕꯦꯝꯕꯔ꯫ ꯂꯥꯁ ꯌꯥꯔ ꯅꯕꯦꯝꯕꯔꯅꯤ꯫ ꯁꯤꯒꯤ ꯄꯥꯔꯂꯥꯃꯦꯟꯁꯤꯗꯗꯤ ꯃꯁꯤꯒꯤ ꯑꯥꯏꯗꯤꯌꯥꯁꯤꯡꯁꯤ ꯄꯨꯊꯣꯛꯑꯒ ꯂꯥꯛꯈꯤꯕ, ꯇꯤꯟꯈꯤꯕ ꯗꯦꯂꯤꯒꯦꯠꯁꯤꯡꯗꯨꯒꯤ ꯃꯔꯛꯇ ꯈꯟꯅ ꯅꯩꯅꯕꯗꯤ ꯂꯩꯈꯤꯕ꯭ꯔꯥ ꯅꯠꯇ꯭ꯔꯒ ꯂꯩꯇꯕ꯭ꯔꯥ? ꯇꯁꯦꯡꯅ ꯃꯅꯤꯄꯨꯔ ꯁ꯭ꯄꯦꯁꯤꯐꯤꯛ ꯑꯣꯏꯕ, ꯃꯅꯤꯄꯨꯔ ꯈꯛꯇꯒꯤ ꯂꯩꯔꯤꯕ ꯋꯥꯊꯣꯛꯁꯤꯅ ꯑꯩꯈꯣꯏꯒꯤ ꯇꯁꯦꯡꯅ ꯃꯥꯟꯅꯕꯗꯤ ꯂꯩꯔꯒꯁꯨ ꯑꯩꯈꯣꯏꯒꯤ ꯑꯣꯏꯕ ꯁ꯭ꯄꯦꯁꯤꯐꯤꯛ ꯑꯣꯏꯕ ꯄꯣꯠꯁꯤ ꯈꯔ ꯍꯦꯟꯅ ꯃꯥꯟꯅꯕꯗ ꯍꯧꯖꯤꯛ ꯂꯦꯡꯁꯤꯟꯕꯤꯔꯤꯕ ꯇ꯭ꯔꯤꯄꯨꯔꯥꯒꯤ ꯑꯩꯈꯣꯏꯒꯤ ꯏꯆꯤꯜ ꯏꯅꯥꯎꯁꯤꯡꯒ ꯃꯥꯟꯅꯕ ꯇꯥꯔꯒꯁꯨ, ꯃꯗꯨꯗꯗꯤ ꯃꯥꯟꯅꯕ ꯍꯥꯏꯕꯁꯦ ꯅꯣꯔꯠ ꯏꯁꯀꯤ ꯑꯣꯏꯅ ꯆꯞ ꯆꯥꯅ ꯃꯥꯟꯅꯕꯗꯤ ꯂꯩꯇꯕꯅꯤꯅ ꯑꯩꯈꯣꯏꯅ ꯃꯗꯨꯒꯤ ꯃꯑꯣꯡꯗ ꯄꯨꯊꯣꯛꯆꯗ꯭ꯔꯒꯁꯨ ꯍꯥꯟꯅ ꯑꯍꯥꯟꯕ ꯄꯥꯔꯂꯥꯃꯦꯟ ꯑꯣꯏꯕꯅꯤꯅ ꯈꯤꯇꯪ ꯉꯟꯕꯅ ꯃꯗꯨꯒꯤ ꯐꯣꯔꯝꯗꯗꯤ ꯁꯤꯃꯛꯀꯤ ꯋꯥꯐꯝꯁꯤꯗꯤ ꯄꯨꯊꯣꯛꯈꯤꯗ꯭ꯔꯦ ꯍꯥꯏꯕꯅꯤ꯫ ꯄꯨꯊꯣꯛꯈꯤꯗ꯭ꯔꯦ꯫ Thank you, ꯑꯣꯖꯥ ꯂꯟꯆꯥ꯫ ꯑꯗꯨꯒ आप पर आ रहा हूँ अभी, दोनों गेस्ट से मैंने बात कर लिया। आपने चाहा कि हिंदी में बात करें, तो आपसे मैं हिंदी में सवाल पूछना शुरू करूँगा। पटाल कैना जमातिया, जैसे हम लोग मणिपुर का प्री मर्जर पॉलिटिकल स्टेटस के बारे में जो बात कर रहे हैं, ये सब इश्यूज़ को लेकर के त्रिपुरा और मणिपुर में कुछ हालत बराबर है? ये इश्यूज़ त्रिपुरा में भी है, या त्रिपुरा के लोग क्या चाहते हैं मणिपुर का, जैसे सिविल सोसाइटी ऑर्गेनाइजेशन, मणिपुर का पीपल जो क्या सोचते हैं, ये सब त्रिपुरा में भी सोचते हैं? त्रिपुरा का सिविल सोसाइटी ऑर्गेनाइजेशन भी उसी बारे में काम कर रहे हैं क्या, जमातिया? हाँ जी। त्रिपुरा और मणिपुर एक प्रिंसली स्टेट बिफोर 1949। 9 सितंबर 1949 साइन किया है और एग्जीक्यूट किया है 1949 15 अक्टूबर। तो प्री मर्जर स्टेटस त्रिपुरा के लिए भी बहुत ज़रूरी है, क्योंकि प्री मर्जर स्टेटस में त्रिपुरा को अगर ला सकते तो त्रिपुरा का Tripuri people and Tripuri Borok people, son of the soil of Tripura, existence and survival safeguard होगा। क्योंकि अब तक हम लोग जो देख रही हो, इंडियन यूनियन के साथ हम लोग ज्वाइन करने के बाद हम लोग का एग्जिस्टेंस और हम लोग का जो पॉपुलेशन वो माइनॉरिटी माइक्रोस्कोपी हो चुका है। तो हम लोग ज्वाइन कर रही है डेवलपमेंट के लिए और इंक्रीज के लिए, पॉपुलेशन इंक्रीज के लिए और एडमिनिस्ट्रेशन और भी वेल बीइंग करने के लिए, लेकिन हम लोग उल्टी हो गया है, क्योंकि हम लोग प्रिंसली स्टेट छोड़कर हम लोग इंडियन यूनियन के साथ ज्वाइन होने के बाद हम लोग का पॉलिटिकल राइट्स खो गए हैं, हम लोग का एग्जिस्टेंस, हम लोग का सर्वाइवल, हम लोग का सोसाइटी, हम लोग का सोशल स्टेटस, सब कुछ हम लोग का खो चुका है। तो इसलिए त्रिपुरा और मणिपुरी सेम बराबर ही है। हम लोग का प्री मर्जर स्टेटस को लाना चाहिए। अगर ला नहीं सकते तो हम लोग का पूरी एग्जिस्टेंस ख़त्म हो जाएगा। तो हम लोग का भी ये सोच अभी आ रही है, त्रिपुरा पीपल का भी, सोशल ऑर्गेनाइजेशन भी हो, पॉलिटिकल ऑर्गेनाइजेशन भी हो, एवरी ऑर्गेनाइजेशन ये सोच आ रही है। लेकिन अब तक वॉइस रेज करने नहीं साहस मिल रही है, क्योंकि वहाँ पर majority person outsider comers majority person हो गए हैं। तो political professionally regarding political games होने के नाते वहाँ पर त्रिपुरी पीपल लोग, son of the soil people लोग का आवाज़ को दबा के रखा हुआ है। इसलिए वहाँ पर का वॉइस रेज नहीं उठा पा रही हो। फिर भी त्रिपुरा पीपल, हर पीपल, हर त्रिपुरी पीपल चाहती है उसका सॉवरेंटी, उसका राइट्स, डिग्निटी सब मिलने के लिए अभी कोशिश कर रही हो। और इसी के नाते 2014 30 जून में अगरतला प्रेस क्लब में TPF, Tripura peoples front, ये फाउंड हुआ है। ओके, मतलब जैसे इंडिया से, हिंदुस्तान से अलग होने की बात तो नहीं कर रहा हूँ, लेकिन जो एक टाइम में जो जितना, जैसे इंडिया में मर्जर होने से पहले जो स्टेटस था, वो कुछ हद तक उसको मिलना चाहिए, ताकि अपना सब इंटरेस्ट बचा के रख पाए। मतलब ये आपका कहना है। और उस बात को आगे तक ले जाने के लिए सिर्फ त्रिपुरा ही नहीं, मणिपुर, या दूसरे स्टेट को भी, नॉर्थ ईस्टर्न का जितने भी स्टेट्स है, जो मिली जुली, मतलब जिसका जो हिस्टोरिकल बैकग्राउंड जो है, जितना भी है, सब साथ में चलना चाहिए, ताकि सेंटर उस बारे में अपना मत रखे और सुन पाए, मतलब। Thank you, thank you, ꯖꯃꯥꯇꯤꯌꯥ, thank you. ꯑꯣꯖꯥ ꯂꯥꯟꯆꯥ, ꯑꯩꯅ ꯑꯃꯨꯛ ꯁꯤꯒꯤ ꯃꯇꯥꯡꯗ ꯂꯥꯛꯆꯅꯤꯡꯕꯁꯦ, ꯃꯦꯟ ꯑꯣꯏꯅ ꯗ ꯍꯣꯜ ꯑꯥꯏꯗꯤꯌꯥꯕꯨꯗꯤ ꯍꯧꯖꯤꯛꯇꯤ ꯑꯩꯅ ꯁꯨꯝ ꯈꯟꯕꯗ 2015ꯗ ꯁꯔꯀꯥꯔ ꯂꯩꯈ꯭ꯔꯦ, ꯑꯗꯨꯒꯤ ꯃꯇꯨꯡꯗ ꯏꯚꯟ ꯄꯥꯔꯂꯥꯃꯦꯟ ꯑꯃ, ꯏꯟꯗꯤꯖꯤꯅꯁ ꯄꯤꯄꯜꯁ ꯐꯣꯔꯝꯒꯤ ꯀꯔꯤꯒꯤ ꯄꯥꯔꯂꯥꯃꯦꯟꯁꯨ ꯄꯥꯡꯊꯣꯛꯄꯤꯈ꯭ꯔꯦ꯫ ꯌꯥꯝꯅ ꯏꯐꯣꯔꯠꯁꯦ ꯌꯥꯝꯅ ꯁꯤꯡꯊꯥꯅꯤꯡꯉꯥꯏ ꯑꯣꯏꯕ ꯏꯐꯣꯔꯠꯅꯤ, ꯄꯨꯟꯁꯤꯜꯂꯛꯅꯕꯒꯤ ꯄꯣꯠꯁꯤꯒꯤ ꯄꯣꯠꯁꯦ꯫ ꯑꯗꯣ ꯑꯩꯅ ꯃꯁꯤꯒꯤ ꯍꯟꯗꯛ ꯁꯤꯒꯤ ꯅꯠꯇꯕꯗ, ꯍꯟꯗꯛꯀꯤ ꯁꯤꯒꯤ ꯄ꯭ꯔꯤ ꯃꯔꯖꯔ ꯁ꯭ꯇꯦꯇꯁ 2ꯒꯤ ꯄꯣꯠꯁꯤ ꯏꯟꯗꯤꯄꯦꯟꯗꯦꯟꯁ ꯗꯦꯗ ꯃꯁꯤꯒꯤ ꯄꯨꯈꯠꯂꯛꯏꯕꯒꯤ ꯁꯤꯒꯅꯤꯐꯤꯀꯦꯟꯁꯁꯤ, ꯁꯤꯒꯤ ꯋꯥꯐꯝ ꯅꯠꯇꯕꯗ ꯈꯤꯇꯪ ꯇꯣꯉꯥꯟꯅ, ꯁꯔꯀꯥꯔꯅ ꯃꯇꯝꯗꯨꯒꯤ 2015ꯗ ꯑꯁꯤꯒꯤ ꯏꯝꯐꯥꯜꯗ ꯄꯥꯡꯊꯣꯛꯈꯤꯕ ꯏꯟꯗꯤꯖꯤꯅꯁ ꯄꯤꯄꯜꯁ ꯄꯥꯔꯂꯥꯃꯦꯟꯁꯤꯗꯩꯗ ꯃꯌꯥꯝꯁꯤꯡ ꯑꯇꯣꯞꯄ ꯁ꯭ꯇꯦꯠꯀꯤꯁꯨ ꯑꯩꯅ ꯈꯟꯕꯗ ꯔꯤꯄ꯭ꯔꯖꯦꯟꯇꯦꯇꯤꯞꯁꯤꯡ ꯂꯥꯛꯅꯔꯝꯒꯅꯦꯅ ꯈꯜꯂꯤ꯫ ꯁ꯭ꯋꯥꯏꯁꯤꯗ ꯀꯌꯥꯝ ꯄꯨꯟꯕ ꯉꯝꯈꯤ, ꯑꯗꯨꯒ ꯁ꯭ꯋꯥꯏꯗ ꯆꯞ ꯆꯥꯅ ꯀꯃꯟ ꯄ꯭ꯂꯦꯠꯐꯣꯝ ꯑꯃ, ꯀꯃꯟ ꯏꯁꯨꯁꯤꯡꯗ ꯆꯠꯃꯤꯟꯅꯕ ꯌꯥꯕꯒꯤ ꯑꯣꯏꯊꯣꯛꯄꯗꯨ ꯂꯩꯈꯤꯕ꯭ꯔꯥ ꯃꯗꯨꯒꯤ ꯄꯥꯔꯂꯥꯃꯦꯟ? ꯆꯨꯝꯃꯦ꯫ ꯑꯩꯈꯣꯏꯅ ꯇꯁꯦꯡꯅ ꯄꯥꯔꯂꯥꯃꯦꯟꯁꯤ, ꯅꯣꯔꯠ ꯏꯁ ꯏꯟꯗꯤꯖꯤꯅꯁ ꯄꯤꯄꯜꯁ ꯄꯥꯔꯂꯥꯃꯦꯟꯁꯤ ꯍꯧꯖꯤꯛ ꯑꯣꯟꯒꯣꯌꯤꯡ ꯄ꯭ꯔꯣꯁꯦꯁꯅꯤ ꯍꯥꯏꯕ ꯇꯥꯔꯦ꯫ ꯃꯔꯝꯗꯤ ꯌꯥꯝ ꯁꯥꯡꯅ ꯆꯠꯀꯗ, ꯑꯗꯨꯅ ꯑꯩꯈꯣꯏꯅ ꯆꯠꯂꯤꯕ ꯃꯨꯞꯃꯦꯟꯁꯦ ꯑꯅꯤꯈꯛꯅꯤ꯫ ꯃꯅꯤꯄꯨꯔꯒꯤ ꯃꯨꯞꯃꯦꯟꯁꯤꯅ ꯚꯦꯔꯤ ꯁ꯭ꯄꯦꯁꯤꯐꯤꯛ, ꯑꯩꯈꯣꯏꯒꯤ ꯌꯥꯝ ꯁꯦꯡꯅ ꯁꯣꯂꯨꯁꯟ ꯕꯦꯁ ꯍꯥꯏꯕ ꯇꯥꯔꯦ꯫ ꯑꯩꯈꯣꯏꯒꯤ ꯁꯣꯂꯨꯁꯟ ꯑꯃ, ꯋꯥꯔꯣꯏꯁꯤꯟ ꯑꯃ, ꯇꯁꯦꯡꯅ ꯋꯥꯈꯩꯅꯅꯕ ꯄꯣꯠ ꯑꯃ, ꯃꯗꯨ ꯊꯤꯔꯛꯄꯅꯤ꯫ ꯑꯗꯨꯒ ꯅꯣꯔꯠ ꯏꯁꯀꯤ ꯄꯣꯠꯁꯤꯗꯅ ꯑꯩꯈꯣꯏ ꯃꯌꯥꯝꯒꯤ ꯃꯔꯛꯇ ꯂꯩꯔꯤꯕ ꯏꯁꯨꯁꯤꯡꯁꯦ, ꯋꯥꯊꯣꯛꯁꯤꯡꯁꯦ, ꯋꯦꯗꯔ ꯃꯁꯤ ꯃꯥꯟꯅꯕ꯭ꯔꯥ ꯅꯠꯇ꯭ꯔꯒ ꯃꯁꯤꯒꯤ ꯔꯨꯠ ꯀꯣꯖꯁꯦ ꯀꯗꯥꯏꯗ ꯑꯣꯏꯌꯦꯅ ꯃꯗꯨꯒꯤ ꯀꯃꯅꯦꯂꯤꯇꯤ ꯑꯃ ꯊꯤꯗꯣꯛꯑꯀꯥꯟꯗ, ꯑꯄꯨꯟꯕ ꯃꯥꯟꯅꯕ ꯄꯣꯠꯁꯛ ꯑꯃ ꯊꯤꯗꯣꯛꯑꯀꯥꯟꯗ ꯄꯨꯟꯅ ꯃꯗꯨ ꯆꯪꯁꯤꯟꯃꯤꯟꯅꯅꯕꯒꯤ ꯈꯣꯡꯖꯪ ꯑꯃ ꯊꯤꯕꯅꯤ꯫ ꯑꯗꯨꯅ ꯑꯩꯈꯣꯏ ꯃꯅꯤꯄꯨꯔꯗ ꯂꯥꯛꯈꯤꯕ ꯔꯤꯄ꯭ꯔꯖꯦꯟꯇꯦꯇꯤꯞꯁꯤꯡ ꯑꯁꯦ ꯇꯁꯦꯡꯅꯃꯛ ꯃꯄꯨꯡ ꯐꯥꯈꯤꯗꯦ꯫ ꯆꯥꯎꯔꯥꯛꯅ ꯃꯇꯝ ꯑꯩꯈꯣꯏꯒꯤ ꯃꯅꯤꯄꯨꯔꯗ 70 ꯑꯦꯊꯅꯤꯛ ꯒ꯭ꯔꯨꯞꯁꯀꯨꯝꯕꯒꯤ ꯃꯌꯥꯗ ꯂꯥꯛꯈ꯭ꯔꯒꯁꯨ, ꯅꯣꯔꯠ ꯏꯁꯇ 200ꯀꯤ ꯃꯌꯥꯗ ꯂꯩ꯫ ꯑꯗꯨꯅ ꯗꯦꯃꯣꯀ꯭ꯔꯦꯇꯤꯛ ꯄꯥꯔꯇꯤꯁꯤꯄꯦꯁꯟꯁꯦ ꯑꯟꯗꯔ ꯔꯤꯄ꯭ꯔꯖꯦꯟ ꯇꯧꯗꯅꯕ, ꯃꯣꯏꯕꯨ ꯍꯨꯟꯗꯣꯛꯑꯝꯕ ꯅꯠꯇ꯭ꯔꯒ ꯃꯈꯣꯏꯗ ꯄꯥꯎ ꯇꯥꯛꯇꯕ ꯇꯧꯗꯅꯕ, ꯍꯧꯖꯤꯛ ꯍꯧꯖꯤꯛ ꯑꯩꯈꯣꯏ ꯇ꯭ꯔꯤꯄꯨꯔꯥꯗ ꯃꯈꯣꯏꯗ 18 ꯍꯦꯟꯅ, ꯇ꯭ꯔꯥꯏꯕ 18 ꯍꯦꯟꯅ, ꯀꯝꯃꯨꯅꯤꯇꯤ 18 ꯍꯦꯟꯅ ꯂꯩꯔꯤꯁꯦ ꯇ꯭ꯔꯤꯄꯨꯔꯥ ꯆꯦꯞꯇꯔꯅ ꯃꯈꯣꯏ ꯉꯥꯛꯇꯒꯤ ꯑꯃ ꯈꯟꯅꯈ꯭ꯔꯦ꯫ ꯃꯗꯨꯒꯤ ꯃꯇꯨꯡꯗ ꯃꯗꯨꯁꯨ ꯍꯣꯜ ꯇꯧꯔꯒ ꯀꯝꯄ꯭ꯂꯤꯠ ꯑꯣꯏꯗ꯭ꯔꯤ꯫ ꯑꯗꯨꯒꯤ ꯃꯇꯨꯡꯗ ꯍꯧꯖꯤꯛ ꯁꯦꯞꯇꯦꯝꯕꯔꯒꯤ ꯇꯥꯡ 24, ꯇꯥꯡ 25ꯗ ꯑꯁꯥꯝ ꯆꯦꯞꯇꯔꯁꯦ ꯑꯩꯈꯣꯏ ꯇꯧꯒꯗꯧꯔꯦ꯫ ꯑꯁꯥꯝ ꯆꯦꯞꯇꯔꯗ ꯅꯍꯥꯟ ꯖꯨꯂꯥꯏꯒꯤ ꯇꯥꯡ 24ꯗ ꯑꯩꯈꯣꯏ ꯐꯝꯕ ꯃꯇꯝꯗ ꯄ꯭ꯔꯤꯄꯦꯔꯦꯇꯣꯔꯤꯗ ꯇ꯭ꯔꯥꯏꯕ 24ꯅ ꯗꯤꯁꯤꯖꯟ ꯂꯧꯗꯨꯅ ꯑꯁꯥꯝꯅ ꯑꯗꯨꯝ ꯏꯅꯤꯁꯤꯌꯦꯠ ꯇꯧꯔꯦ꯫ ꯁꯨꯃꯥꯏꯅ ꯇꯧꯗꯅ ꯃꯊꯪꯗ ꯑꯩꯈꯣꯏ ꯑꯔꯨꯅꯥꯆꯜ ꯇꯧꯅꯤ, then ꯅꯥꯒꯥꯂꯦꯟꯒꯤ, ꯃꯤꯖꯣꯔꯥꯝꯒꯤ, ꯃꯦꯘꯥꯂꯌꯥꯒꯤ ꯃꯌꯥꯝꯁꯦ ꯆꯪꯁꯤꯟꯃꯤꯟꯅꯔꯤ꯫ ꯑꯗꯨꯅ ꯃꯁꯤ ꯌꯥꯝ ꯇꯞꯅ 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 ꯑꯩꯈꯣꯏꯒꯤ, ꯈꯨꯗꯝ ꯑꯣꯏꯅꯁꯦ, ꯃꯅꯤꯄꯨꯔꯗ ꯂꯩꯔꯤꯕ ꯑꯩꯈꯣꯏ ꯃꯁꯦꯟ ꯐꯥꯎꯗ ꯑꯉꯛꯄ ꯐꯪꯅ ꯃꯤꯁꯑꯟꯗꯔꯁꯇꯦꯟꯗꯤꯡ ꯂꯩꯅꯕꯅꯤꯅ, ꯃꯗꯨꯒꯤ ꯍꯤꯁꯇꯣꯔꯤꯀꯦꯜ ꯏꯟꯖꯁꯇꯤꯁ ꯅꯠꯇ꯭ꯔꯒ ꯍꯤꯁꯇꯣꯔꯤꯀꯦꯜ ꯒꯦꯞ ꯃꯌꯥꯝ ꯑꯃ ꯑꯩꯈꯣꯏꯒꯤ ꯃꯔꯛꯇ ꯂꯩꯔꯤꯕꯗꯨ ꯈꯨꯖꯤꯟꯅꯅꯕ ꯍꯣꯠꯅꯕ ꯁꯨꯃꯥꯏꯅ ꯑꯋꯥꯡ ꯅꯣꯡꯄꯣꯛ ꯂꯝꯗꯝꯒꯤ ꯈꯪꯅꯔꯨꯗ꯭ꯔꯕ ꯅꯠꯇ꯭ꯔꯒ ꯁꯨꯈꯪ ꯈꯪꯅꯗ꯭ꯔꯕ ꯃꯌꯥꯝꯁꯦ ꯄꯨꯟꯁꯤꯜꯂꯀꯥꯟꯗ ꯍꯣꯠꯅꯕ ꯑꯁꯤꯁꯨ ꯑꯔꯥꯏꯕ ꯊꯕꯛ ꯅꯠꯇꯕꯅꯤꯅ, ꯃꯁꯤꯒꯤ ꯋꯥꯐꯝꯁꯤꯅ ꯃꯈꯣꯏꯅ ꯏꯁꯨ ꯕꯦꯁ ꯑꯣꯏꯅ ꯑꯩꯈꯣꯏꯅ ꯄꯨꯈꯠꯂꯀꯥꯟꯗ ꯃꯗꯨꯒꯤ ꯆꯞ ꯆꯥꯕ ꯁꯣꯂꯨꯁꯟ ꯑꯃ ꯀꯃꯥꯏꯅ ꯊꯤꯃꯤꯟꯅꯒꯗꯒꯦ ꯍꯥꯏꯕꯗꯨꯒꯤ ꯈꯣꯡꯆꯠꯇꯨꯒ ꯃꯅꯤꯄꯨꯔꯗ ꯆꯠꯂꯤꯕ ꯃꯅꯤꯄꯨꯔ ꯃꯁꯥꯒꯤ ꯁ꯭ꯄꯦꯁꯤꯐꯤꯛ ꯑꯣꯏꯕ, ꯇ꯭ꯔꯤꯄꯨꯔꯥ ꯃꯁꯥꯒꯤ ꯁ꯭ꯄꯦꯁꯤꯐꯤꯛ ꯑꯣꯏꯕ, ꯅꯥꯒꯥꯂꯦꯟꯒꯤ ꯁ꯭ꯄꯦꯁꯤꯐꯤꯛ ꯑꯣꯏꯕ ꯄꯣꯠꯇꯨꯁꯨ ꯑꯩꯈꯣꯏꯅ ꯀꯅꯥꯒꯨꯝꯕ ꯑꯃꯠꯇꯅ ꯃꯗꯨꯗ ꯗꯣꯃꯤꯅꯦꯠ ꯇꯧꯗꯅ, ꯅꯝꯊꯟꯗꯅ, ꯁꯕꯖꯨꯒꯦꯠ ꯇꯧꯗꯅ ꯆꯠꯄꯒꯤ ꯃꯍꯨꯠꯇ ꯍꯧꯖꯤꯛꯇꯤ ꯈꯔ ꯍꯦꯟꯅ ꯗꯤꯃꯣꯀ꯭ꯔꯦꯇꯤꯛ ꯑꯣꯏꯅ ꯑꯩꯈꯣꯏ ꯃꯌꯥꯝ ꯄꯨꯟꯅ ꯆꯠꯃꯤꯟꯅꯕꯒꯤ ꯑꯩꯈꯣꯏꯒꯤ ꯍꯧꯖꯤꯛ ꯁꯨꯄ꯭ꯔꯥ ꯅꯦꯁꯟꯒꯤ ꯊꯤꯑꯣꯔꯤ ꯂꯥꯛꯑꯕ, ꯄꯣꯁ ꯅꯦꯁꯟ ꯊꯤꯑꯣꯔꯤ ꯂꯥꯛꯑꯕ ꯃꯇꯝꯁꯤꯗꯗꯤ ꯑꯃꯅ ꯑꯃꯕꯨ ꯅꯝꯊꯕꯒꯤ ꯃꯍꯨꯠꯇ ꯀꯣꯑꯦꯛꯖꯤꯁ ꯀꯃꯥꯏꯅ ꯇꯧꯃꯤꯟꯅꯅꯤ, ꯃꯗꯨꯒꯤ ꯐ꯭ꯔꯦꯝꯋꯥꯔꯛꯇꯨ ꯀꯔꯤ ꯑꯣꯏꯅꯤ, ꯑꯗꯨꯒ ꯃꯗꯨꯒꯤ ꯐꯤꯂꯣꯁꯣꯐꯤ ꯀꯔꯤ ꯑꯣꯏꯅꯤ, ꯃꯗꯨꯒꯤ ꯏꯗꯤꯑꯣꯂꯣꯖꯤ ꯀꯔꯤ ꯑꯣꯏꯅꯤ ꯍꯥꯏꯕꯒꯤ ꯊꯤꯕꯒꯤ ꯈꯣꯡꯆꯠꯇꯨꯅꯤ ꯇꯁꯦꯡꯅ ꯑꯩꯈꯣꯏꯅ ꯆꯠꯆꯔꯤꯕꯁꯦ꯫ Okay, thank you. Now, the discussion is already reached in such a very interesting stage, but we need for a break, for commercial break. Thank you. So, ꯌꯦꯡꯕꯤꯔꯤꯕ ꯄꯨꯝꯅꯃꯛꯀꯤ ꯃꯔꯛꯇ ꯏꯝꯄꯦꯛ ꯅ꯭ꯌꯨꯁꯀꯤ ꯗꯤꯁꯀꯁꯟ ꯑꯋꯥꯔ ꯑꯦꯖꯦꯟꯗꯥ ꯃꯅꯤꯄꯨꯔ ꯑꯃꯨꯛ ꯍꯟꯅ ꯄꯨꯔꯒ ꯂꯥꯛꯆꯒꯦ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛ ꯆꯠꯊꯣꯛꯈꯤꯕꯤꯒꯅꯨ, ꯏꯝꯄꯦꯛ ꯅ꯭ꯌꯨꯁ ꯃꯤꯡ ꯇꯥꯗꯨꯅ ꯑꯗꯨꯃꯛ ꯂꯩꯕꯤꯌꯨ꯫ ꯇꯥꯇꯥ ꯁꯛꯇꯤ GC sheet ꯁꯤꯖꯤꯟꯅꯕꯤꯌꯨ꯫ ꯒꯚꯔꯟꯃꯦꯟꯠꯅ ꯄꯤꯕ ꯒꯥꯏꯗꯂꯥꯏꯟꯒꯤ ꯃꯇꯨꯡ ꯏꯟꯅ ꯆꯞ ꯆꯥꯅ ꯀ꯭ꯋꯥꯂꯤꯇꯤ ꯀꯟꯇ꯭ꯔꯣꯜ ꯇꯧꯔꯕ ꯇꯥꯇꯥ ꯁꯛꯇꯤꯒꯤ ꯄ꯭ꯔꯗꯛꯅꯤ꯫ ꯇꯥꯇꯥ ꯁꯛꯇꯤꯒꯤ ꯄ꯭ꯔꯗꯛꯁꯤꯡ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯀꯤ ꯔꯤꯇꯦꯜ ꯑꯥꯎꯠꯂꯦꯠꯁꯤꯡꯗ ꯐꯪꯕꯤꯒꯅꯤ꯫ ꯇꯥꯇꯥ ꯁꯛꯇꯤ꯫ ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯞ DS꯫ Lipsap DS Double Strength Liver Tonic. ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯏꯝꯄꯦꯛ ꯅ꯭ꯌꯨꯁ ꯑꯦꯖꯦꯟꯗꯥ ꯃꯅꯤꯄꯨꯔꯗ ꯑꯃꯨꯛ ꯍꯟꯅ ꯇꯔꯥꯝꯅ ꯑꯣꯛꯆꯔꯤ꯫ ꯃꯊꯪꯗ ꯑꯩꯅ ꯑꯣꯖꯥ ꯁꯅꯥꯇꯣꯝꯕꯗ ꯂꯥꯛꯆꯅꯤꯡꯕꯁꯦ, ꯃꯦꯟ ꯑꯣꯏꯅ ꯁꯤꯒꯤ ꯗ ꯍꯣꯜ ꯑꯥꯏꯗꯤꯌꯥꯁꯦ ꯍꯧꯖꯤꯛꯀꯤꯁꯦ ꯇꯣꯉꯥꯟ ꯇꯥꯒꯦ ꯍꯥꯏꯕꯗꯤ ꯅꯠꯇꯦ, ꯑꯗꯨꯕꯨ ꯍꯥꯟꯅ ꯂꯩꯔꯝꯕ ꯄ꯭ꯔꯤ ꯃꯔꯖꯔ ꯄꯣꯂꯤꯇꯤꯀꯦꯜ ꯁ꯭ꯇꯦꯇꯁꯁꯨ ꯈꯔ ꯃꯈꯩꯗꯤ ꯑꯗꯨꯋꯥꯏꯒꯤ ꯐꯤꯕꯝꯗꯨꯗ ꯍꯟꯖꯤꯟꯕ ꯍꯥꯏꯕꯒꯤ ꯄꯣꯠꯇꯨꯅꯤ ꯍꯧꯖꯤꯛ ꯂꯥꯛꯏꯕ ꯋꯥꯐꯝꯁꯦ꯫ ꯁ꯭ꯋꯥꯏꯁꯦ ꯑꯣꯖꯥ ꯁꯅꯥꯇꯣꯝꯕ, ꯍꯧꯖꯤꯛ ꯍꯧꯖꯤꯛ ꯔꯤꯁꯔꯆ ꯑꯦꯁꯣꯁꯤꯌꯦꯠ ꯑꯃ ꯑꯣꯏꯅ ꯌꯥꯝꯅ ꯀꯟꯅ ꯍꯣꯠꯅꯕꯤꯔꯤꯕ, ꯂꯩꯕꯤꯔꯤꯕ ꯑꯣꯖꯥ ꯀꯩꯅꯣꯅꯤ, ꯑꯣꯖꯥ ꯁꯅꯥꯇꯣꯝꯕꯅꯤ꯫ ꯁ꯭ꯋꯥꯏꯒꯤ ꯃꯇꯥꯡꯁꯦ ꯃꯅꯤꯄꯨꯔꯁꯦ ꯑꯇꯣꯞ ꯑꯇꯣꯞꯄ ꯐꯨꯔꯨꯞ ꯀꯌꯥ ꯂꯩꯃꯤꯟꯅꯕ, ꯈꯨꯟꯗꯥꯃꯤꯟꯅꯕ ꯂꯝꯅꯤ ꯍꯥꯏꯖꯔꯤꯕ, ꯄꯤꯛꯆꯔꯕꯁꯨ ꯆꯞ ꯆꯥꯅ ꯃꯌꯥꯝ, ꯀꯝꯃꯨꯅꯤꯇꯤ ꯃꯌꯥꯝ ꯁꯨꯅ ꯈꯨꯟꯗꯥꯕ ꯋꯥꯐꯝ, ꯂꯩꯐꯝꯅꯤ꯫ ꯑꯗꯨꯅ ꯂꯩꯔꯤꯕ ꯋꯥꯐꯝꯁꯦ, ꯃꯁꯤꯒꯤ ꯄꯣꯠꯁꯤ ꯆꯞ ꯆꯥꯅ ꯑꯩꯈꯣꯏꯒꯤ ꯁꯦꯟꯇꯔꯗ ꯃꯁꯤꯒꯤ ꯗꯤꯃꯥꯟꯁꯦ ꯄꯨꯁ ꯇꯧꯗ꯭ꯔꯤꯉꯩꯗ, ꯃꯁꯤꯒꯤ ꯑꯦꯖꯦꯟꯗꯥꯁꯤ, ꯃꯁꯤꯒꯤ ꯏꯁꯨꯁꯤ, ꯁ꯭ꯋꯥꯏꯁꯤ ꯌꯥꯝ ꯇꯣꯏꯅ ꯈꯟꯅꯕ, ꯗꯤꯕꯦꯠ ꯌꯥꯝ ꯇꯣꯏꯅ ꯇꯧꯕ, numbers of debate need to be taken place ꯍꯥꯏꯕꯁꯤꯗ ꯑꯣꯖꯥꯒꯤ ꯚ꯭ꯌꯨꯁ ꯀꯔꯤ ꯊꯝꯕꯤꯅꯤꯡꯉꯤ? ꯑꯣꯖꯥꯅ ꯍꯧꯖꯤꯛ ꯇꯥꯛꯄꯤꯕꯗꯨ ꯌꯥꯝꯅ ꯑꯆꯨꯝꯕꯅꯤ꯫ ꯃꯅꯤꯄꯨꯔꯗ ꯉꯁꯤ ꯂꯩꯔꯤꯕ ꯐꯤꯕꯝꯁꯤ ꯃꯅꯤꯄꯨꯔ ꯏꯟꯗꯤꯌꯥꯒꯤ ꯃꯔꯛꯇ ꯂꯩꯔꯤꯕ ꯀꯣꯟꯐ꯭ꯂꯤꯛꯁꯤꯗ ꯅꯠꯇꯅ ꯑꯩꯈꯣꯏꯒꯤ ꯇꯣꯉꯥꯟ ꯇꯣꯉꯥꯟꯕ ꯀꯥꯡꯂꯨꯞꯁꯤꯡꯒꯤ ꯃꯔꯛꯇ, ꯑꯦꯊꯅꯤꯛ ꯒ꯭ꯔꯨꯞꯀꯤ ꯃꯔꯛꯇ ꯀꯣꯟꯐ꯭ꯂꯤꯛ ꯌꯥꯝ ꯆꯥꯎꯅ ꯂꯩꯔꯤ꯫ ꯑꯍꯥꯟꯕꯗꯗꯤ ꯑꯩꯈꯣꯏꯅ ꯈꯜꯂꯝꯃꯤ, ꯏꯟꯗꯤꯌꯥꯒ ꯃꯅꯤꯄꯨꯔꯒ ꯂꯩꯅꯕ ꯀꯣꯟꯐ꯭ꯂꯤꯛꯁꯤꯅ ꯄ꯭ꯔꯤꯟꯁꯤꯄꯜ ꯀꯣꯟꯐ꯭ꯂꯤꯛꯅꯤ, ꯀꯥꯡꯂꯨꯞꯁꯤꯡꯒꯤ ꯃꯔꯛꯇ ꯂꯩꯅꯕ ꯀꯣꯟꯐ꯭ꯂꯤꯛꯁꯤꯅ ꯅꯣꯟ ꯄ꯭ꯔꯤꯟꯁꯤꯄꯜ ꯀꯣꯟꯐ꯭ꯂꯤꯛꯅꯤꯅ ꯑꯩꯈꯣꯏꯅ ꯈꯜꯂꯝꯃꯤ꯫ ꯍꯧꯔꯛꯄꯒꯤ ꯌꯦꯡꯀꯥꯟꯗ, ꯃꯥꯒꯤ ꯍꯤꯁꯇꯣꯔꯤꯀꯦꯜ ꯔꯨꯠꯇꯨ ꯌꯦꯡꯀꯥꯟꯗ꯫ ꯑꯗꯨ ꯍꯧꯖꯤꯛꯇꯤ ꯀꯔꯝꯕ ꯇꯥꯡꯀꯛꯇ ꯂꯥꯛꯑꯒꯦ ꯍꯥꯏ ꯀꯥꯟꯗ, ꯉꯁꯥꯏꯒꯤ ꯏꯟꯇꯔ ꯀꯝꯃ꯭ꯌꯨꯅꯤꯇꯤ ꯀꯣꯟꯐ꯭ꯂꯤꯛ, ꯑꯦꯊꯅꯤꯛ ꯀꯣꯟꯐ꯭ꯂꯤꯛꯁꯤ ꯍꯧꯖꯤꯛ ꯉꯁꯥꯏꯒꯤ ꯁꯦꯟꯇꯔꯒ ꯏꯟꯗꯤꯌꯥꯒ ꯃꯅꯤꯄꯨꯔꯒ ꯂꯩꯅꯔꯝꯕ ꯀꯣꯟꯐ꯭ꯂꯤꯛ ꯑꯁꯦ ꯃꯁꯤ ꯇ꯭ꯔꯥꯟꯁꯐꯣꯔꯝ ꯇꯧꯈ꯭ꯔꯦꯕ꯫ ꯑꯗꯨꯒ ꯏꯟꯇꯔ ꯀꯝꯃ꯭ꯌꯨꯅꯤꯇꯤ ꯀꯣꯟꯐ꯭ꯂꯤꯛꯁꯤꯅ ꯁꯤꯅ ꯍꯦꯟꯅ ꯁꯦꯟꯇꯔ ꯁ꯭ꯇꯦꯖꯇ ꯂꯥꯛꯄꯒꯤ ꯐꯤꯕꯝ ꯑꯃ ꯂꯥꯛꯄ ꯍꯥꯏꯇꯥꯔꯦ꯫ ꯑꯗ ꯃꯇꯥꯡꯁꯤꯗ ꯉꯁꯥꯏꯒꯤ ꯃꯁꯤ Transformation of the vertical conflict into horizontal conflict ꯍꯥꯏꯕ ꯇꯥꯔꯦ꯫ ꯃꯁꯤꯒꯤ ꯃꯇꯥꯡꯁꯤꯗ ꯑꯩꯅ ꯁꯨꯝ ꯁꯔꯀꯥꯔꯒꯤ ꯀꯩꯅꯣꯒꯤ ꯕꯨꯛꯂꯦꯠꯇꯨ ꯄꯥꯀꯥꯟꯗ ꯃꯁꯤꯒꯤ ꯀꯣꯏꯁꯟ ꯑꯁꯦ, ꯃꯁꯤꯒꯤ ꯏꯟꯇꯔ ꯀꯝꯃ꯭ꯌꯨꯅꯤꯇꯤ ꯀꯣꯟꯐ꯭ꯂꯤꯛꯀꯤ ꯀꯣꯏꯁꯟ ꯑꯁꯦ ꯑꯦꯗ꯭ꯔꯦꯁ ꯇꯧꯕ꯭ꯔꯥꯅ ꯈꯟꯖꯩꯌꯦꯕ꯫ ꯃꯔꯝꯗꯤ ꯄ꯭ꯔꯤ ꯃꯔꯖꯔ ꯄꯣꯂꯤꯇꯤꯀꯦꯜ ꯁ꯭ꯇꯦꯇꯁ ꯍꯟꯖꯤꯟꯕ ꯍꯥꯏꯕ ꯃꯇꯝꯗ ꯁꯔꯀꯥꯔꯒꯤ ꯕꯨꯛꯂꯦꯠꯇꯨꯒꯤ ꯃꯇꯨꯡ ꯏꯟꯅ, basically it means two things. Firstly, externally pre-merger status restoration ꯍꯥꯏꯕꯒꯤ, ꯔꯦꯁꯇꯣꯔ ꯇꯧꯏ ꯍꯥꯏꯕꯒꯤ ꯑꯥꯔꯊꯗꯤ ꯃꯅꯤꯄꯨꯔꯒ ꯏꯟꯗꯤꯌꯥꯒ ꯂꯩꯅꯕ ꯔꯤꯂꯦꯁꯟꯁꯦ ꯃꯁꯤ ꯏꯟꯁꯇ꯭ꯔꯨꯃꯦꯟ ꯑꯣꯐ ꯑꯦꯛꯁꯦꯁꯟꯒꯤ ꯐ꯭ꯔꯦꯝꯋꯔꯛ ꯃꯈꯥꯗ ꯔꯤꯗꯤꯐꯥꯏꯟ ꯇꯧꯕ ꯍꯥꯏꯕꯅꯤ꯫ ꯏꯟꯗꯤꯌꯥꯗ ꯍꯦꯛꯇ ꯇꯨꯈꯥꯏ ꯇꯥꯕ ꯅꯤꯡꯇꯝꯕ ꯍꯥꯏꯕ ꯅꯠꯇꯦ꯫ ꯍꯣꯏ, ꯅꯤꯡꯇꯝꯕ ꯍꯥꯏꯕꯁꯤ ꯃꯈꯜ ꯀꯌꯥ ꯊꯣꯛꯅ ꯑꯩꯈꯣꯏꯅ ꯏꯟꯇꯔꯄ꯭ꯔꯤꯠ ꯇꯧꯕ ꯌꯥꯏ꯫ ꯁꯔꯀꯥꯔꯅ ꯍꯥꯏꯔꯤꯕ ꯅꯤꯡꯇꯝꯕꯁꯤꯗꯤ ꯅꯤꯡꯇꯝꯕꯅꯤ, ꯁꯣꯚꯔꯦꯟꯇꯤꯅꯤ, ꯑꯗꯨꯕꯨ ꯉꯁꯥꯏꯒꯤ ꯏꯟꯗꯤꯄꯦꯟꯗꯦꯟꯁ ꯐ꯭ꯔꯣꯝ ꯏꯟꯗꯤꯌꯥ ꯍꯥꯏꯕ ꯅꯠꯇꯦ, ꯏꯟꯗꯤꯄꯦꯟꯗꯦꯟꯁ ꯋꯤꯗꯤꯟ ꯏꯟꯗꯤꯌꯥ ꯍꯥꯏꯕꯅꯤ, ꯃꯥꯒꯤ ꯏꯟꯇꯔꯅꯦꯜ ꯁꯣꯚꯔꯦꯟꯇꯤꯗꯨꯅꯤ꯫ ꯑꯅꯤꯁꯨꯕꯗ, restoration of the pre-merger political status ꯍꯥꯏꯕ ꯃꯇꯝꯗ ꯑꯩꯈꯣꯏꯒꯤ ꯃꯇꯝꯗꯨꯒꯤ ꯚꯥꯔꯠꯇ ꯇꯤꯟꯗ꯭ꯔꯤꯉꯩꯗ 49ꯒꯤ ꯃꯃꯥꯡꯗ ꯂꯩꯔꯝꯕ ꯃꯅꯤꯄꯨꯔꯒꯤ ꯀꯣꯟꯁꯇꯤꯇ꯭ꯌꯨꯁꯟ ꯑꯁꯤ ꯔꯤꯚꯥꯏꯚ ꯇꯧꯔꯒ ꯃꯅꯤꯄꯨꯔꯗ ꯇꯣꯉꯥꯟ ꯇꯣꯉꯥꯟꯅ ꯈꯨꯟꯗꯥꯃꯤꯟꯅꯔꯤꯕ ꯐꯨꯔꯨꯞꯁꯤꯡꯁꯤ ꯂꯩꯃꯤꯟꯅꯕ ꯌꯥꯒꯗꯕ ꯃꯑꯣꯡꯗ, ꯍꯧꯖꯤꯛ ꯍꯧꯖꯤꯛ ꯂꯩꯔꯤꯕ ꯄꯣꯂꯤꯇꯤꯀꯦꯜ ꯔꯤꯌꯦꯂꯤꯇꯤꯁꯤꯒ ꯆꯨꯁꯤꯟꯅꯒꯗꯕ ꯃꯑꯣꯡꯗ ꯁꯦꯝꯗꯣꯛ ꯁꯦꯝꯖꯤꯟ ꯇꯧꯔꯒ ꯄꯨꯟꯅ ꯍꯤꯡꯃꯤꯟꯅꯕ ꯌꯥꯕ ꯑꯗꯨꯒꯨꯝꯕ ꯃꯅꯨꯡꯒꯤ ꯑꯣꯏꯕ, ꯑꯩꯈꯣꯏ ꯃꯅꯨꯡꯒꯤ ꯑꯣꯏꯕ ꯀꯣꯟꯁꯇꯤꯇ꯭ꯌꯨꯁꯅꯦꯜ ꯑꯃꯗꯤ ꯑꯦꯗꯃꯤꯅꯤꯁꯇ꯭ꯔꯦꯇꯤꯚ ꯁꯦꯠꯑꯞ ꯑꯃ ꯁꯦꯝꯒꯠꯄ ꯍꯥꯏꯕꯅꯤ꯫ ꯑꯗꯨꯅ ꯉꯁꯥꯏꯒꯤ ꯀꯣꯟꯐ꯭ꯂꯤꯛ ꯑꯅꯤꯁꯦ, ꯁꯦꯟꯇꯔꯒ, ꯏꯟꯗꯤꯌꯥꯒ ꯃꯅꯤꯄꯨꯔꯒ ꯂꯩꯅꯕ ꯀꯣꯟꯐ꯭ꯂꯤꯛ ꯑꯃꯗꯤ ꯏꯟꯇꯔ ꯀꯝꯃ꯭ꯌꯨꯅꯤꯇꯤꯒꯤ ꯀꯣꯟꯐ꯭ꯂꯤꯛ ꯑꯅꯤ ꯑꯁꯦ ꯁꯔꯀꯥꯔꯒꯤ ꯄ꯭ꯔꯤ ꯃꯔꯖꯔ ꯁ꯭ꯇꯦꯇꯁ ꯔꯦꯁꯇꯣꯔ ꯇꯧ ꯍꯥꯏꯕꯁꯤꯅ, ꯍꯥꯏꯕ ꯗꯤꯃꯥꯟ ꯑꯁꯤꯅ ꯃꯇꯝ ꯁꯥꯏꯃꯜꯇꯦꯅꯤꯌꯁꯂꯤ ꯍꯥꯏꯇꯥꯔꯦ, ꯃꯇꯝ ꯑꯃꯠꯇꯗ ꯄ꯭ꯔꯣꯕ꯭ꯂꯦꯝ ꯑꯅꯤꯁꯤ ꯑꯦꯗ꯭ꯔꯦꯁ ꯇꯧꯕ꯭ꯔꯥꯅ ꯈꯜꯂꯦꯕ꯫ ꯑꯗꯨꯅ ꯁꯔꯀꯥꯔꯒꯤꯁꯤ ꯌꯥꯝꯅ ꯐꯖꯩꯌꯦꯕ꯫ ꯉꯁꯥꯏꯒꯤ ꯏꯟꯗꯤꯌꯥꯒ ꯃꯅꯤꯄꯨꯔꯒ ꯂꯩꯅꯕ ꯄ꯭ꯔꯣꯕ꯭ꯂꯦꯝꯁꯤ ꯈꯛꯇ ꯅꯠꯇꯦꯕ ꯃꯣꯏꯅ, ꯀꯩꯅꯣꯒꯤ ꯁꯔꯀꯥꯔꯅ ꯑꯦꯗ꯭ꯔꯦꯁ ꯇꯧꯅꯕ ꯍꯣꯠꯅꯔꯤꯁꯦ꯫ At the same time, inter ꯀꯝꯃ꯭ꯌꯨꯅꯤꯇꯤꯒꯤ ꯀꯣꯟꯐ꯭ꯂꯤꯛꯁꯤꯁꯨ address ꯇꯧꯅꯕ ꯍꯣꯠꯅꯕꯗꯨꯒꯤ ꯑꯥꯔꯇꯤꯀꯨꯂꯦꯁꯟ ꯑꯣꯏꯅ ꯀꯩꯅꯣꯒꯤ ꯁꯔꯀꯥꯔꯒꯤ ꯃꯥꯒꯤ ꯈꯣꯜꯂꯥꯎꯗ ꯑꯃ ꯌꯥꯎꯔꯤꯑꯕ꯫ ꯃꯅꯤꯄꯨꯔꯗ ꯄꯤꯄꯜꯁ ꯀꯥꯎꯟꯁꯤꯜ ꯍꯥꯏꯕ ꯇꯥꯔꯦ꯫ ꯑꯩꯈꯣꯏ ꯃꯅꯤꯄꯨꯔꯗ ꯍꯧꯖꯤꯛ ꯂꯩꯔꯤꯕ ꯑꯦꯁꯦꯝꯕ꯭ꯂꯤꯁꯤ ꯑꯃꯈꯛꯇꯅꯤ꯫ ꯑꯦꯁꯦꯝꯕ꯭ꯂꯤꯁꯤ ꯌꯨꯅꯤꯀꯦꯃꯦꯔꯜꯅꯤ ꯍꯥꯏꯖꯔꯤꯕꯀꯣ, ꯕꯥꯏꯀꯦꯃꯦꯔꯜ ꯅꯠꯇꯦꯕ꯫ ꯑꯗꯨꯅ ꯉꯁꯥꯏꯒꯤ ꯃꯅꯤꯄꯨꯔꯗ ꯍꯧꯖꯤꯛ ꯂꯩꯔꯤꯕ ꯀꯩꯅꯣꯁꯤ, ꯄꯤꯄꯜꯁ ꯀꯥꯎꯟꯁꯤꯜ ꯑꯃ, representing all the indigenes, means representing all the indigenous tribe ꯍꯥꯏꯕ ꯇꯥꯔꯦ, ꯏꯟꯗꯤꯖꯤꯅꯁ ꯀꯝꯃ꯭ꯌꯨꯅꯤꯇꯤ ꯍꯥꯏꯕ ꯇꯥꯔꯦ, ꯃꯁꯤ ꯌꯥꯎꯕ ꯑꯗꯨꯒꯨꯝꯕ ꯑꯇꯣꯞꯄ ꯑꯄꯔ ꯍꯥꯎꯁ ꯑꯃ ꯁꯦꯝꯃꯒꯗꯤ ꯃꯅꯤꯄꯨꯔꯗ ꯂꯩꯕ ꯀꯣꯟꯐ꯭ꯂꯤꯛꯁꯤꯡꯁꯦ ꯃꯁꯤ ꯑꯩꯈꯣꯏ ꯔꯤꯖꯣꯜꯚ ꯇꯧꯕ ꯉꯝꯒꯗ꯭ꯔꯥꯅ ꯈꯜꯂꯦꯕ꯫ ꯃꯔꯝꯗꯤ ꯉꯁꯥꯏꯒꯤ ꯄ꯭ꯔꯤ ꯃꯔꯖꯔ ꯄꯣꯂꯤꯇꯤꯀꯦꯜ ꯁ꯭ꯇꯦꯇꯁ ꯍꯟꯖꯤꯟꯕ ꯍꯥꯏꯕꯁꯤꯗ, ꯄ꯭ꯔꯤ ꯃꯔꯖꯔ ꯄꯦꯔꯦꯗꯇꯗꯤ ꯉꯁꯤ ꯑꯩꯈꯣꯏꯅ ꯎꯔꯤꯕ ꯑꯩꯈꯣꯏꯒꯤ ꯑꯦꯊꯅꯤꯛ ꯀꯣꯟꯐ꯭ꯂꯤꯛꯁꯦ ꯃꯇꯝꯗꯨꯗ ꯂꯩꯔꯝꯗꯦꯕ꯫ ꯍꯣꯏ, ꯂꯩꯔꯝꯗꯦ ꯍꯥꯏꯕꯗꯤ ꯌꯥꯗꯦ, ꯑꯗꯨꯕꯨ ꯉꯁꯤꯒꯤ ꯗꯥꯏꯍꯣꯒꯤ ꯃꯨꯚꯃꯦꯟꯠ ꯈꯔ ꯂꯩꯔꯝꯃꯤ, ꯃꯥꯎ ꯃꯔꯥꯝ ꯁꯦꯁꯤꯠ ꯇꯧꯅꯤꯅ꯫ ꯑꯗꯨꯕꯨ ꯃꯇꯝꯗꯨꯗ ꯂꯩꯔꯝꯕ, ꯍꯧꯖꯤꯛ ꯍꯧꯖꯤꯛ ꯂꯩꯔꯤꯕ ꯏꯟꯇꯦꯟꯁꯤꯇꯤꯁꯦ ꯃꯇꯝꯗꯨꯗ ꯂꯩꯔꯝꯗꯦꯕ꯫ ꯃꯅꯤꯄꯨꯔꯒꯤ ꯑꯄꯨꯟꯕ ꯁꯛꯇꯝ ꯑꯃ ꯁꯥꯒꯠꯅꯕ ꯍꯣꯠꯅꯕꯗ, ꯃꯅꯤꯄꯨꯔꯒꯤ ꯑꯄꯨꯟꯕ ꯄꯨꯋꯥꯔꯤ ꯑꯃ ꯁꯥꯒꯠꯅꯕ ꯍꯣꯠꯅꯕꯗ ꯆꯤꯡꯁꯨ ꯇꯝꯁꯨ ꯑꯅꯤꯃꯛ ꯆꯞ ꯆꯥꯅ ꯄꯥꯔꯇꯤꯁꯤꯄꯦꯁꯟ ꯂꯩꯔꯝꯃꯦꯕ꯫ Manipur State Constitution Act 1947ꯁꯦ ꯆꯤꯡꯒ ꯇꯝꯒ ꯑꯅꯤ ꯄꯨꯜꯂꯒ ꯆꯞ ꯃꯥꯟꯅꯅ ꯁꯦꯝꯃꯤꯟꯅꯈꯤꯕ ꯑꯗꯨꯒꯨꯝꯕ ꯀꯣꯟꯁꯇꯤꯇ꯭ꯌꯨꯁꯟꯅꯦꯕ꯫ ꯆꯤꯡꯗꯁꯨ ꯇꯣꯉꯥꯟꯕ ꯁ꯭ꯇꯦꯇꯁ ꯑꯃꯗ ꯊꯝꯃꯝꯃꯦꯕ꯫ Manipur Hill People's Administration Regulation ꯍꯥꯏꯅ ꯇꯣꯉꯥꯟꯕ ꯑꯦꯛ ꯑꯃ ꯊꯝꯃꯝꯃꯦꯕ꯫ ꯃꯁꯤ ꯕ꯭ꯔꯤꯇꯤꯁꯅ ꯄꯤꯔꯝꯕꯁꯨ ꯅꯠꯇꯦ, ꯏꯟꯗꯤꯌꯥꯅ ꯄꯤꯕꯁꯨ ꯅꯠꯇꯦꯕ꯫ ꯆꯤꯡꯒ ꯇꯝꯒ ꯑꯅꯤꯃꯛ ꯆꯞ ꯆꯥꯅ ꯃꯥꯒꯤ ꯀꯣꯟꯁꯇꯤꯇ꯭ꯌꯨꯁꯟ ꯗ꯭ꯔꯥꯐꯇꯤꯡ ꯀꯃꯤꯇꯤꯒꯤ ꯁꯕ ꯀꯃꯤꯇꯤ ꯑꯃꯗ ꯌꯥꯎꯃꯤꯟꯅꯔꯒ, ꯁꯦꯝꯃꯤꯟꯅꯔꯒ, ꯆꯤꯡꯒꯤꯁꯨ ꯇꯝꯒꯤꯁꯨ ꯑꯅꯤꯃꯛ ꯆꯨꯅꯕ ꯌꯥꯕ ꯃꯑꯣꯡꯗ ꯂꯩꯃꯤꯟꯅꯕ, ꯀꯣꯑꯦꯛꯖꯤꯁ ꯇꯧꯕ ꯌꯥꯕ ꯑꯗꯨꯒꯨꯝꯕ ꯐꯣꯔꯃꯨꯂꯥ ꯑꯃꯗ ꯕꯦꯁ ꯇꯧꯔꯒ ꯁꯨꯃꯥꯏꯅ ꯑꯩꯈꯣꯏꯒꯤ ꯗꯦꯃꯣꯀ꯭ꯔꯦꯇꯤꯛ ꯄ꯭ꯔꯣꯁꯦꯁ ꯑꯃꯗ ꯍꯧꯃꯤꯟꯅꯔꯛꯈꯤꯕ꯫ ꯑꯗꯨꯕꯨ ꯃꯁꯤꯒꯤ ꯗꯦꯃꯣꯀ꯭ꯔꯦꯇꯤꯛ ꯑꯦꯛꯁꯄꯦꯔꯤꯃꯦꯟꯁꯦ ꯃꯔꯖꯔ ꯑꯦꯒ꯭ꯔꯤꯃꯦꯟ ꯁꯣꯏ ꯇꯧꯔꯨꯕꯗꯒꯤ, ꯏꯟꯗꯤꯌꯥꯗ ꯇꯤꯜꯂꯨꯕꯗꯒꯤ ꯈꯥꯉꯨ ꯊꯛꯇ ꯃꯁꯤ ꯇꯠꯈꯤꯕꯅꯦꯕ꯫ ꯑꯗꯨꯅ ꯁꯔꯀꯥꯔꯅ ꯉꯁꯤ ꯍꯥꯏꯔꯤꯕ ꯄ꯭ꯔꯤ ꯃꯔꯖꯔꯒꯤ ꯁ꯭ꯇꯦꯇꯁꯁꯤ ꯍꯟꯖꯤꯜꯂꯒꯗꯤ ꯏꯟꯗꯤꯌꯥꯒ ꯃꯅꯤꯄꯨꯔꯒꯤ ꯂꯩꯅꯕ ꯀꯣꯟꯐ꯭ꯂꯤꯛꯇꯨꯁꯨ ꯔꯤꯗꯤꯐꯥꯏꯟ ꯇꯧꯔꯅꯤ, ꯑꯗꯨꯅ ꯀꯣꯟꯐ꯭ꯂꯤꯛꯁꯨ ꯇ꯭ꯔꯥꯟꯁꯐꯣꯔꯝ ꯇꯧꯔꯅꯤ꯫ ꯑꯅꯤꯁꯨꯕꯗ, ꯃꯇꯝꯗꯨꯒꯤ ꯉꯁꯥꯏꯒꯤ ꯐꯤꯕꯝꯗꯨꯗ ꯍꯟꯖꯤꯟꯕ ꯇꯥꯔꯒꯗꯤ ꯑꯩꯈꯣꯏꯒꯤ ꯏꯟꯇꯔ ꯀꯝꯃ꯭ꯌꯨꯅꯤꯇꯤ ꯀꯣꯟꯐ꯭ꯂꯤꯛꯁꯤꯁꯨ ꯑꯩꯈꯣꯏ ꯔꯤꯖꯣꯜꯚ ꯇꯧꯕ ꯉꯝꯒꯅꯤ ꯍꯥꯏꯕꯁꯤ ꯁꯔꯀꯥꯔꯒꯤ ꯊꯥꯖꯕꯅꯦꯅ ꯑꯩꯅ ꯂꯧꯖꯩꯌꯦꯕ꯫ ꯑꯗꯨꯕꯨ ꯍꯦꯛꯇ ꯄ꯭ꯔꯤ ꯃꯔꯖꯔ ꯁ꯭ꯇꯦꯇꯁ ꯍꯟꯖꯤꯟꯕ ꯍꯥꯏꯔꯒ ꯑꯩꯅ ꯕꯨꯛꯂꯦꯠꯇꯨ ꯄꯥꯔꯨꯔꯒ ꯑꯩꯅ ꯁꯨꯝ ꯈꯪꯖꯕꯗ, ꯉꯁꯥꯏꯒꯤ ꯍꯦꯛꯇ ꯃꯇꯝꯗꯨꯒꯤ ꯁ꯭ꯇꯦꯠ ꯀꯣꯟꯁꯇꯤꯇ꯭ꯌꯨꯁꯟꯗꯣ ꯏꯟ ꯇꯣꯇꯣ ꯍꯦꯛꯇ ꯆꯠꯅꯔꯅꯤ ꯍꯥꯏꯕꯒꯤ ꯋꯥꯐꯝ ꯅꯠꯇꯦꯕ꯫ ꯆꯠꯅꯕ ꯌꯥꯔꯣꯏꯕ꯫ ꯌꯥꯝꯅ ꯑꯦꯅꯥꯀ꯭ꯔꯣꯅꯤꯁꯇꯤꯛ ꯑꯣꯏꯕ ꯑꯟꯗꯔꯁꯇꯦꯟꯗꯤꯡ ꯑꯃ ꯑꯣꯏꯅꯦꯕ꯫ ꯃꯔꯝꯗꯤ for the last 60, 70 yearsꯁꯤꯗ ꯃꯅꯤꯄꯨꯔꯒꯤ ꯁꯣꯁꯥꯏꯇꯤ, ꯄꯣꯂꯤꯇꯤ, ꯏꯀꯣꯅꯣꯃꯤꯁꯤ ꯌꯥꯝꯅ ꯑꯉꯛꯄ ꯐꯪꯅ ꯗ꯭ꯔꯥꯁꯇꯤꯛꯂꯤ ꯆꯦꯟꯖ ꯇꯧꯈ꯭ꯔꯦꯕ꯫ ꯑꯗꯨꯅ ꯍꯦꯛꯇ ꯃꯇꯝ ꯉꯁꯥꯏꯒꯤ 1949ꯒꯤ ꯃꯃꯥꯡꯗ ꯂꯩꯔꯝꯕ constitutional structure, legal structure, administrative structureꯗꯣ ꯍꯦꯛꯇ ꯄꯟꯁꯤꯜꯂꯨꯕ ꯃꯇꯝꯗ ꯑꯗꯨꯅ ꯍꯦꯟꯅ ꯄ꯭ꯔꯣꯕ꯭ꯂꯦꯝ ꯑꯃ ꯑꯣꯏꯅꯦꯕ꯫ ꯑꯗꯨꯕꯨ ꯍꯟꯖꯤꯟꯕ ꯍꯥꯏꯕꯒꯤ ꯑꯥꯔꯊꯁꯤꯗꯤ, ꯔꯦꯁꯇꯣꯔꯦꯁꯟ ꯍꯥꯏꯕꯒꯤ ꯑꯥꯔꯊꯁꯤꯗꯤ ꯃꯇꯝꯗꯨꯒꯤ ꯐ꯭ꯔꯦꯝꯋꯔꯛꯇꯨꯗ, ꯏꯟꯁꯇ꯭ꯔꯨꯃꯦꯟ ꯑꯣꯐ ꯑꯦꯛꯁꯦꯁꯟꯒꯤ ꯃꯈꯥꯗ, ꯑꯗꯨꯒꯤ ꯐ꯭ꯔꯦꯝꯋꯔꯛꯇ, ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛ 1947ꯒꯤ ꯐ꯭ꯔꯦꯝꯋꯔꯛꯇꯣ, ꯍꯧꯖꯤꯛꯀꯤ ꯂꯩꯔꯤꯕ political situation, social situation, ethnic situation, ꯍꯧꯖꯤꯛ ꯍꯧꯖꯤꯛ ꯂꯩꯔꯤꯕ ꯑꯩꯈꯣꯏꯒꯤ ꯔꯤꯌꯦꯂꯤꯇꯤ, ꯑꯩꯈꯣꯏꯒꯤ ꯁꯤꯆꯨꯋꯦꯁꯟ, ꯑꯩꯈꯣꯏꯒꯤ ꯀꯣꯟꯇꯦꯛꯁꯁꯤꯒ ꯆꯨꯅꯅꯕ ꯃꯑꯣꯡꯗ ꯁꯦꯝꯗꯣꯛ ꯁꯦꯝꯖꯤꯟ ꯇꯧꯔꯒ ꯔꯦꯁꯇꯣꯔ ꯇꯧꯕ ꯍꯥꯏꯕꯅꯦꯕ꯫ ꯑꯗꯨꯅ ꯑꯩꯅ ꯁꯨꯝ ꯈꯟꯕꯗ ꯁꯔꯀꯥꯔꯒꯤ ꯄ꯭ꯔꯤ ꯃꯔꯖꯔ ꯄꯣꯂꯤꯇꯤꯀꯦꯜ ꯁ꯭ꯇꯦꯇꯁ ꯍꯟꯖꯤꯜꯂꯨ ꯍꯥꯏꯕꯁꯤꯅ ꯉꯁꯥꯏꯒꯤ ꯀꯣꯟꯐ꯭ꯂꯤꯛ ꯑꯅꯤꯃꯛꯁꯦ, ꯚꯔꯇꯤꯀꯦꯜ ꯀꯣꯟꯐ꯭ꯂꯤꯛ ꯑꯃꯗꯤ ꯍꯣꯔꯤꯖꯣꯟꯇꯦꯜ ꯀꯣꯟꯐ꯭ꯂꯤꯛ ꯑꯅꯤꯃꯛꯁꯦ ꯃꯇꯝ ꯑꯃꯠꯇꯗ ꯑꯦꯗ꯭ꯔꯦꯁ ꯇꯧꯕ꯭ꯔꯥ ꯍꯥꯏꯅ ꯑꯩ ꯈꯟꯖꯩ꯫ ꯍꯥꯏꯕꯗꯤ ꯏꯁꯝ ꯁꯝꯅ ꯁꯔꯀꯥꯔꯒꯤ ꯉꯁꯥꯏꯒꯤ ꯄꯨꯈꯠꯂꯛꯏꯕ ꯄ꯭ꯔꯤ ꯃꯔꯖꯔ ꯄꯣꯂꯤꯇꯤꯀꯦꯜ ꯁ꯭ꯇꯦꯇꯁꯁꯤ ꯍꯟꯖꯤꯜꯍꯟꯕꯁꯤ, ꯃꯁꯤ ꯑꯣꯏꯊꯣꯛꯅꯤꯡꯉꯥꯏ ꯌꯥꯝꯅ ꯃꯔꯝ ꯂꯩ ꯍꯥꯏꯕꯅꯤ, ꯏꯁꯝ ꯁꯝꯅ ꯇꯦꯟꯇꯛꯅ ꯑꯣꯖꯥꯅ ꯊꯝꯕꯤꯅꯤꯡꯉꯤꯁꯦ꯫ ꯑꯗꯨꯒ ꯑꯩꯅ ꯑꯃꯨꯛ, ये अभी मैं आपके पास आ रहा हूँ, आप सुनते सुनते ये एक तो मणिपुरी भी आप समझते नहीं होंगे, तो थोड़ा मुश्किल होगा आपका, वो हालत भी मैं समझ रहा हूँ। फिर भी आपने कोशिश किया उसमें शामिल होने के लिए, बहुत बहुत धन्यवाद। मैं आपसे फिर ये पूछना चाह रहा था कि जैसे त्रिपुरा का भी आपने बताया कि त्रिपुरा के लोग भी पॉलिटिकल एंगल से या सिविल सोसाइटी ऑर्गेनाइजेशन के एंगल से ये इश्यूज लाने के लिए कोशिश कर रहे हैं। साथ साथ मणिपुर में भी अभी शुरुआत हुआ 2015 से लेकर के अभी तक अभी कोशिश चल रहा है। ये कोशिशें, ये चलना चाहिए और ये इश्यूज को लेकर के खास करके त्रिपुरा और ये मणिपुर, जैसे मैं आपसे ये पूछना चाह रहा था कि लास्ट टाइम, लास्ट ईयर हुआ North East Indigenous Peoples Parliament यहाँ पर हुआ, बाकी दूसरों स्टेट को थोड़ा अलग हट करके, खास करके मणिपुर और त्रिपुरा, ये इश्यूज को लेकर के त्रिपुरा और मणिपुरी दोनों एक अलग प्लेटफॉर्म बनाना चाहिए। आप उसमें क्या आप राय है, आपका क्या ओपिनियन है? क्योंकि हम लोग का जो प्रिंसली स्टेट का जो प्री मर्जर स्टेटस को हम लोग एनालिसिस करते तो इसी तरह हम लोग आकर पूछना चाहिए, क्योंकि हम लोग का इंडिपेंडेंस प्रिंसली स्टेट जो हम लोग free from outsider, free from illegals, free from any country। तो हम लोग इसी तरह स्ट्रॉन्ग एक प्लेटफॉर्म होना चाहिए जो अपना एग्जिस्टेंस और अपना आइडेंटिटी और अपना जो पहले सॉवरेंटी था, अभी भी इसको हम लोग लाना चाहिए। जो ऐसा प्लेटफॉर्म बनाना चाहिए। तो हम लोग का एक ना एक प्लेटफॉर्म में जुड़ना होगा। इसलिए एनआईपीपी को हम लोग बहुत इम्पोर्टेंट दे रही हूँ, क्योंकि ये बहुत इम्पोर्टेंट है, क्योंकि नॉर्थ ईस्टर्न इंडिजिनस पीपल को सेफगार्ड करने के लिए कोई ना कोई एक प्लेटफॉर्म रहना चाहिए। Not only Manipur, not only Tripura, लेकिन आज त्रिपुरा में सब नॉर्थ ईस्ट इंडिजिनस पीपल का अंदर में त्रिपुरा सबसे अभी एग्जिस्टेंस का ये जीरो लेवल में जाना जा रही है। तो ये बहुत खतरनाक है। तो अभी त्रिपुरा पीपल्स लोग, हम लोग वॉइस राइट्स उठा नहीं पा रही है, हम लोग का पॉलिटिकल राइट्स उठा नहीं पा रही है, कुछ भी राइट हम लोग के लिए ये आसानी से उठा नहीं पा रही है, क्योंकि हम लोग पूरी तरफ से खो चुकी है। तो इसलिए खोने का पहले अगर all North Eastern people, indigenous people इसका जिम्मेदारी लेते तो, इसका कोशिश रहते तो हम लोग त्रिपुरा का जैसा नॉर्थ ईस्टर्न एनी स्टेट, ताकि ऐसी तरह ना हो। इसलिए प्लेटफॉर्म एनआईपीपी को और भी स्ट्रॉन्ग बनाना चाहिए और इसलिए मणिपुर एंड त्रिपुरा ये प्रिंसली स्टेट के नाते हम लोग का ज़्यादा हक बनती हो, हम लोग का ज़्यादा रेस्पॉन्सिबिलिटी बन रही हो, क्योंकि हम लोग का पूरी तरफ से अपना हिस्ट्रिकल, अपना मोनुमेंट, हेरिटेज सब खोना जा रही है। इसको सेफगार्ड करने के लिए एनआईपीपी में और भी स्ट्रॉन्ग करना चाहिए और ये प्लेटफॉर्म में ऑल इंडिजिनस पीपल वहाँ पे, एंटायर नॉर्थ ईस्टर्न पीपल वहाँ पे इंक्लूड होना चाहिए और भी स्ट्रॉन्ग करना चाहिए और every North East indigenous people को सेफगार्ड एंड सर्वाइवल, इसको सेफगार्ड करने के लिए हम लोग एक साथ मिलकर काम करना चाहिए, not only Tripura and Manipur. आपको ये कहना ये कि मणिपुर और त्रिपुरा ही नहीं, ताकि हालांकि त्रिपुरा और मणिपुर को खास करके रिस्पॉन्सिबिलिटी उठाना चाहिए, ताकि जितने भी indigenous people around the North East, across the North East states, जो प्रिंसली स्टेट है, जो मर्ज करके हिंदुस्तान के साथ जुड़ा हुआ है, ये सब साथ में मतलब ले के चलने के लिए त्रिपुरा और मणिपुर मतलब थोड़ा ज़्यादा काम करना चाहिए, रिस्पॉन्सिबिलिटी ज़्यादा लेना चाहिए, ताकि इकट्ठे हो सके, मतलब एक साथ हो सके। Thank you, thank you. ꯑꯣꯖꯥ ꯂꯟꯆꯥꯗ ꯑꯩꯅ ꯑꯔꯣꯏꯕꯗ ꯂꯥꯛꯆꯅꯤꯡꯕꯁꯦ, ꯍꯧꯖꯤꯛꯁꯦ ꯁꯨꯝ ꯈꯟꯅꯕ, ꯋꯥ ꯉꯥꯡꯅꯕꯁꯦ ꯁꯨꯝ ꯆꯠꯈ꯭ꯔꯗꯤ ꯄꯨꯡ 1 ꯐꯥꯈꯤꯕ ꯀꯥꯏꯁꯦ ꯕ꯭ꯔꯦꯛꯅꯦ ꯀꯩꯅꯦ ꯊꯥꯖꯤꯜꯂꯒ ꯈꯪꯍꯧꯗꯦ ꯑꯗꯨꯅꯤ꯫ ꯑꯗꯨꯅ ꯑꯩꯅ ꯂꯥꯛꯆꯅꯤꯡꯕꯁꯦ, ꯌꯦꯁ, ꯄꯨꯟꯁꯤꯟꯕꯒꯤ ꯑꯥꯏꯗꯤꯌꯥꯁꯤꯕꯨꯗꯤ ꯃꯌꯥꯝ ꯁꯨꯝ ꯇꯥꯛꯄꯤꯔꯤꯁꯦ, ꯑꯗꯨꯝ ꯃꯁꯤ ꯌꯥꯝ ꯐꯕ, ꯆꯞ ꯆꯥꯅ ꯑꯃ ꯍꯦꯛꯇ ꯇꯣꯉꯥꯟ ꯇꯥꯒꯦ ꯍꯥꯏꯕꯒꯤ ꯋꯥꯈꯜꯂꯣꯟꯗꯨꯁꯨ ꯅꯠꯇꯦ꯫ ꯑꯗꯨꯕꯨ ꯂꯤꯃꯤꯠ ꯈꯔꯗꯤ, ꯂꯤꯃꯤꯠ ꯈꯔ ꯍꯥꯏꯗꯤ ꯆꯞ ꯆꯥꯅ ꯊꯕꯛ ꯇꯧꯕ ꯌꯥꯕꯒꯤ ꯐꯤꯕꯝꯗꯨꯒ ꯑꯗꯨ ꯄꯨꯔꯛꯑꯗꯤ ꯃꯁꯤꯒꯤ ꯀꯟꯐ꯭ꯂꯤꯛ ꯃꯌꯥꯝꯁꯤꯡ, ꯂꯩꯔꯤꯕ ꯏꯁꯨ ꯃꯌꯥꯝꯁꯤꯡꯁꯦ ꯁꯣꯜꯕ ꯇꯧꯕ ꯌꯥꯅꯤ ꯍꯥꯏꯕꯒꯤ ꯄꯣꯠꯇꯨꯅꯤ꯫ ꯁ꯭ꯋꯥꯏꯁꯤꯗ ꯑꯩꯅ ꯑꯣꯖꯥ ꯊꯝꯖꯅꯤꯡꯕꯁꯦ, ꯍꯧꯖꯤꯛꯀꯤ ꯂꯩꯔꯤꯕ ꯃꯅꯤꯄꯨꯔꯒꯤ ꯁꯤꯅꯦꯔꯤꯑꯣꯁꯤꯗꯗꯤ ꯃꯁꯤ ꯑꯩꯅ ꯈꯟꯕꯗ ꯁꯨꯝ ꯑꯣꯏꯊꯣꯛꯄꯗ ꯍꯦꯛꯇ ꯉꯁꯤ ꯍꯌꯦꯡꯒꯤ ꯐꯤꯕꯝꯃꯛꯇꯗꯤ ꯑꯩꯅ ꯈꯟꯕꯗ ꯍꯦꯛꯇ ꯃꯪꯐꯥꯎꯅꯔꯅꯤ ꯍꯥꯏꯕꯒꯤ ꯀꯩꯅꯣꯗꯨꯗꯤ ꯌꯥꯈꯤꯔꯣꯏ꯫ ꯑꯗꯨꯒ ꯁ꯭ꯋꯥꯏꯒꯤ ꯄꯣꯠ ꯁꯤꯒꯤ ꯂꯣꯡ ꯖꯔꯅꯤ ꯍꯥꯏꯕ ꯇꯥꯏ, ꯑꯩꯅ ꯉꯁꯤꯗꯒꯤ ꯍꯥꯏꯖꯔꯕꯗ ꯃꯁꯤ ꯖꯔꯅꯤ, ꯑꯁꯥꯡꯕ ꯖꯔꯅꯤ ꯑꯃꯒꯤ ꯄꯣꯠꯇꯨꯅꯤ꯫ ꯏꯟ ꯀꯦꯁ ꯄꯣꯔꯛꯑꯒꯁꯨ ꯌꯥꯝ ꯊꯨꯅꯗꯤ ꯇꯧꯕꯗꯤ, ꯌꯥꯝꯅ ꯌꯥꯝ ꯍꯥꯊꯨ ꯍꯥꯊꯨ ꯇꯧꯕꯗꯤ ꯌꯥꯔꯣꯏ ꯍꯥꯏꯖꯔꯤꯕ꯫ ꯁ꯭ꯋꯥꯏꯒꯤ ꯄꯣꯠꯁꯦ ꯀꯗꯥꯏ ꯐꯥꯎꯕ ꯂꯩꯃꯤꯟꯅꯔꯤꯕ ꯐꯨꯔꯨꯞꯁꯤꯡꯁꯦ ꯄꯨꯟꯁꯤꯟꯕ ꯌꯥꯅꯤ, ꯑꯗꯨꯒ ꯃꯁꯤꯒꯤ ꯏꯁꯨꯁꯤ ꯁꯦꯟꯇꯔꯗ ꯄꯨꯁ ꯇꯧꯕꯁꯤ ꯁ꯭ꯋꯥꯏꯗꯅ the entire whole across the North Eastꯀꯤ ꯁ꯭ꯇꯦꯠꯁꯤꯡꯁꯦ ꯀꯔꯝꯕ ꯁ꯭ꯇꯦꯠꯁꯤꯡ ꯆꯠꯃꯤꯟꯅꯕ ꯌꯥꯅꯤ ꯍꯥꯏꯕꯁꯦ ꯁ꯭ꯋꯥꯏꯗ ꯀꯔꯤ ꯋꯥꯐꯝ ꯊꯝꯕꯤꯅꯤꯡꯉꯤ? ꯇꯁꯦꯡꯅ ꯁꯨꯃꯥꯏꯅ ꯍꯥꯏꯖꯅꯤꯡꯉꯤ, ꯑꯩꯈꯣꯏꯒꯤ ꯄꯨꯟꯁꯤꯟꯕ ꯍꯥꯏꯕꯁꯤꯗ ꯇꯁꯦꯡꯅ ꯑꯩꯉꯣꯟꯗ ꯀꯟꯅ ꯏꯟꯁꯄꯌꯔ ꯇꯧꯕꯤꯕꯁꯦ ꯑꯩꯈꯣꯏꯒꯤ ꯁ꯭ꯋꯤꯖꯔꯂꯦꯟꯒꯤ ꯃꯣꯗꯦꯜꯁꯦ ꯌꯥꯝ ꯐꯖꯅ ꯑꯩꯉꯣꯟꯗ ꯐꯥꯎꯖꯩ꯫ ꯃꯔꯝꯗꯤ ꯁ꯭ꯋꯤꯖꯔꯂꯦꯟꯁꯦ they have got about four communitiesꯅꯤ, and French ꯉꯥꯡꯕ ꯑꯃ, ꯖꯔꯃꯟ ꯉꯥꯡꯕ ꯀꯥꯡꯕꯨ, ꯏꯇꯥꯂꯤꯌꯟ, ꯑꯗꯨꯒ ꯔꯣꯃꯥꯟꯁ ꯉꯥꯡꯕ ꯀꯥꯡꯕꯨ꯫ ꯃꯣꯏꯗ ꯂꯩꯔꯤꯕ ꯑꯗꯨꯃꯥꯏꯅ ꯃꯣꯏ ꯀꯃꯥꯏꯅ 12 ꯁꯦꯟꯆꯨꯔꯤꯗꯒꯤ ꯄꯨꯟꯁꯤꯟꯕ ꯍꯧꯈꯤꯒꯦ ꯍꯥꯏꯕ ꯀꯟꯐ꯭ꯂꯤꯛꯇꯤ ꯑꯦꯕ꯭ꯔꯤꯋꯦꯌꯔ ꯑꯦꯛꯖꯤꯁ ꯇꯧꯋꯦ꯫ ꯑꯗꯨꯕꯨ ꯀꯃꯟ ꯑꯟꯗꯔꯁ꯭ꯇꯦꯟꯗꯤꯡ ꯑꯃꯗ ꯁ꯭ꯋꯤꯖꯔꯂꯦꯟꯗ ꯂꯩꯔꯤꯕ ꯃꯤꯁꯤꯡꯁꯦ ꯐ꯭ꯔꯥꯟꯁ ꯃꯆꯥ ꯑꯣꯏꯖꯔꯒꯁꯨ, ꯁꯣꯔꯤ, ꯐ꯭ꯔꯦꯟꯁ ꯉꯥꯡꯉꯒꯁꯨ ꯃꯣꯏꯁꯦ ꯐ꯭ꯔꯥꯟꯁꯇ ꯃꯣꯏ ꯇꯤꯟꯒꯦ ꯍꯥꯏꯗꯦ, ꯖꯔꯃꯟ ꯉꯥꯡꯉꯒꯁꯨ ꯃꯣꯏ ꯖꯔꯃꯅꯤꯗ ꯆꯠꯀꯦ ꯍꯥꯏꯗꯦ꯫ ꯑꯗꯨꯒ ꯃꯗꯨꯒꯤ ꯂꯥꯛꯏꯁꯤ ꯀꯩꯒꯤꯅꯣ ꯍꯥꯏꯕ ꯃꯇꯝꯗ ꯃꯈꯣꯏꯒꯤ ꯑꯣꯏꯕ ꯇꯣꯈꯥꯏꯕ ꯌꯨꯅꯤꯛ ꯑꯣꯏꯕ ꯍꯤꯁꯇ꯭ꯔꯤ ꯅꯠꯇ꯭ꯔꯒ ꯃꯈꯣꯏꯒꯤ ꯑꯣꯏꯕ ꯅꯦꯁꯅꯦꯜ ꯀꯦꯔꯦꯛꯇꯔ ꯑꯃ ꯁꯥꯒꯠꯄ ꯉꯝꯕꯒꯤꯅꯤ꯫ ꯑꯩꯈꯣꯏ ꯃꯅꯤꯄꯨꯔꯗ ꯁꯣꯏꯔꯤꯁꯦ ꯑꯩꯅ ꯐꯥꯎꯖꯕꯗ ꯀꯩꯗꯧꯕꯒꯤ ꯑꯩꯈꯣꯏꯅ 14 ꯑꯥꯒꯁ ꯅꯤꯡꯁꯤꯡꯉꯤꯅꯣ ꯍꯥꯏꯕꯁꯤꯗꯒꯤꯅ ꯍꯧꯖꯤꯛ ꯑꯣꯖꯥ ꯁꯅꯥꯇꯣꯝꯕ ꯑꯩꯈꯣꯏ ꯃꯌꯥꯝ ꯈꯟꯅꯔꯤꯕꯁꯤꯗ ꯑꯩꯈꯣꯏꯅ ꯑꯩꯈꯣꯏꯒꯤ ꯑꯣꯏꯕ ꯅꯦꯁꯅꯦꯜ ꯍꯤꯁꯇ꯭ꯔꯤ ꯑꯃ, ꯃꯁꯤꯒꯤ ꯅꯦꯁꯅꯦꯜ ꯍꯤꯁꯇ꯭ꯔꯤ ꯑꯁꯤꯒ ꯏꯟꯗꯤꯌꯥꯒꯤ ꯆꯠꯂꯤꯕ ꯃꯦꯟ ꯁ꯭ꯇ꯭ꯔꯤꯝꯒꯤ ꯅꯦꯁꯅꯦꯜ ꯍꯤꯁꯇ꯭ꯔꯤ ꯑꯁꯤꯒ ꯀꯩꯗꯧꯉꯩꯗꯁꯨ ꯁꯝꯖꯤꯟꯅꯕ ꯌꯥꯔꯣꯏ꯫ ꯃꯔꯝꯗꯤ ꯃꯁꯦ ꯄꯨꯟꯁꯤꯜꯂꯒ ꯊꯣꯛꯈꯤꯕ ꯊꯧꯗꯣꯛ ꯑꯅꯤꯁꯦ ꯄꯨꯟꯁꯤꯜꯂꯒ ꯂꯩꯈꯤꯕ ꯄꯣꯠ ꯑꯝꯇ ꯅꯠꯇꯕꯅꯤꯅ꯫ ꯕꯠ ꯁ꯭ꯇꯤꯜ ꯏꯟꯗꯤꯌꯥꯅ ꯇꯤꯀꯦꯟꯗ꯭ꯔꯖꯤꯠꯄꯨ ꯃꯣꯏꯒꯤ ꯅꯦꯁꯅꯦꯜ ꯍꯤꯔꯣꯅꯤ, ꯑꯗꯨꯅꯤ ꯑꯗꯨꯅꯤꯅ ꯃꯁꯤ ꯍꯥꯏꯖꯤꯟꯅꯕ ꯍꯣꯠꯅꯕ, ꯍꯦꯟꯅ ꯄꯨꯁꯤꯟꯅꯕ ꯍꯣꯠꯅꯕꯗꯨꯅ ꯋꯥꯐꯝ ꯑꯃꯅꯤ꯫ ꯑꯗꯨꯒ ꯇꯁꯦꯡꯕ ꯑꯩꯈꯣꯏꯒꯤ ꯑꯣꯏꯕ ꯅꯦꯁꯅꯦꯜ ꯍꯤꯁꯇ꯭ꯔꯤꯗꯨꯒ ꯑꯩꯈꯣꯏꯒꯤ ꯑꯣꯏꯕ national culture and national characterꯗꯣ ꯑꯗꯨ ꯃꯁꯛ ꯈꯪꯃꯤꯟꯅꯕ ꯇꯥꯔꯒꯗꯤ, ꯃꯗꯨꯒꯤ ꯄꯣꯠꯇꯨꯗ ꯆꯠꯂꯝꯕ ꯇꯥꯔꯒꯗꯤ ꯉꯁꯤ ꯑꯩꯈꯣꯏꯒꯤ ꯑꯦꯊꯅꯤꯛ ꯒ꯭ꯔꯨꯞꯁꯤꯡꯒꯤ ꯃꯔꯛꯇ ꯂꯩꯅꯔꯤꯕ ꯄꯣꯠ ꯑꯁꯦ ꯃꯁꯤ ꯈꯔ ꯃꯈꯩ ꯆꯥꯡ ꯍꯟꯊꯔꯝꯒꯅꯤꯅ ꯈꯜꯂꯤ꯫ ꯃꯔꯝꯗꯤ ꯑꯩꯈꯣꯏ ꯍꯧꯖꯤꯛꯄ ꯂꯩꯔꯤꯕ ꯄꯣꯠꯁꯤꯗ ꯑꯩꯈꯣꯏꯅ ꯁꯨꯝ ꯎꯖꯕꯗ ꯑꯦꯊꯅꯣꯁꯦꯟꯇ꯭ꯔꯤꯛ ꯑꯣꯏꯕ, ꯃꯩꯇꯩꯅ ꯃꯩꯇꯩ ꯈꯛꯇꯒꯤ ꯈꯟꯕ, ꯅꯠꯇ꯭ꯔꯒ ꯁꯦ ꯀꯅꯥꯒꯨꯝꯕ ꯀꯝꯃ꯭ꯌꯨꯅꯤꯇꯤ ꯈꯔꯅ ꯀꯨꯀꯤꯅ ꯀꯨꯀꯤ ꯈꯛꯇꯒꯤ ꯈꯟꯕ, ꯑꯗꯨꯒ ꯃꯩꯇꯩ ꯄꯥꯉꯜꯁꯨ ꯃꯩꯇꯩ ꯄꯥꯉꯜ ꯈꯛꯇꯒꯤ ꯈꯟꯕ, ꯁꯤꯒꯤ ꯀꯝꯃꯨꯅꯤꯇꯤ ꯁꯦꯟꯇ꯭ꯔꯤꯛ ꯑꯣꯏꯕ ꯄꯣꯠꯁꯤꯗꯒꯤ ꯈꯤꯇꯪ ꯊꯩꯗꯣꯛꯑꯀꯥꯟꯗ ꯑꯩꯈꯣꯏꯒꯤ ꯔꯤꯌꯦꯂꯤꯇꯤꯁꯦ ꯑꯩꯈꯣꯏꯅ ꯎꯖꯕ ꯉꯝꯃꯕ, ꯑꯗꯨꯒ ꯍꯥꯏꯔꯤꯕ ꯊꯣꯛꯏꯕ ꯋꯥꯊꯣꯛꯁꯤꯡ ꯑꯁꯤꯒꯤ ꯔꯨꯠ ꯀꯣꯁꯇ ꯑꯩꯈꯣꯏꯅ ꯐꯝꯃꯤꯟꯅꯔꯒ, ꯏꯟꯁꯇꯦꯗ ꯑꯣꯐ ꯄꯣꯂꯤꯇꯤꯀꯦꯂꯥꯏꯁ ꯇꯧꯊꯣꯛꯄ ꯅꯠꯇ꯭ꯔꯒ ꯄꯣꯂꯤꯇꯤꯁꯥꯏꯁ ꯇꯧꯔꯒ ꯄꯣꯠꯁꯤ ꯑꯦꯛꯖꯦꯖꯔꯦꯠ ꯇꯧꯔꯒ ꯆꯥꯎꯊꯣꯛꯍꯟꯕꯒꯤ ꯃꯍꯨꯠꯇ, ꯔꯤꯌꯦꯜ ꯏꯁꯨꯁꯦ ꯀꯩꯅꯣꯅ ꯑꯩꯈꯣꯏꯒꯤ ꯀ꯭ꯂꯣꯁ ꯗꯣꯔ ꯃꯤꯇꯤꯡꯗ ꯐꯖꯅ ꯑꯩꯈꯣꯏꯁꯦ ꯂꯦꯞꯇꯅ ꯆꯪꯁꯤꯟꯕ ꯇꯥꯔꯒꯗꯤ, ꯀꯝꯃꯨꯅꯤꯇꯤꯁꯤꯡ ꯑꯁꯤꯒꯤ ꯃꯔꯛꯇ, ꯐꯥꯔꯁ ꯃꯅꯤꯄꯨꯔꯗ ꯂꯩꯔꯤꯕ ꯀꯝꯃꯨꯅꯤꯇꯤꯁꯤꯡ ꯑꯁꯤꯒꯤ ꯃꯔꯛꯇ, ꯀꯝꯃꯨꯅꯤꯇꯤ ꯑꯃꯒ ꯀꯝꯃꯨꯅꯤꯇꯤꯒꯤ ꯑꯃꯒꯒꯤ ꯃꯔꯛꯇ ꯌꯥꯅꯆꯦ ꯏꯅꯗꯅ ꯅꯠꯇ꯭ꯔꯒ ꯀꯃꯟ ꯑꯟꯗꯔꯁꯇꯦꯟꯗꯤꯡ ꯑꯃ ꯄꯨꯔꯛꯇꯅ, ꯑꯦꯒ꯭ꯔꯤꯃꯦꯟꯠ ꯑꯃ ꯏꯅꯗꯅ, ꯂꯥꯏꯛ ꯏꯟ ꯁ꯭ꯋꯤꯖꯔꯂꯦꯟ, ꯑꯩꯈꯣꯏꯅ ꯆꯠꯈꯤꯕ ꯇꯥꯔꯒꯗꯤ ꯃꯗꯨ ꯀꯩꯁꯨ ꯂꯥꯟꯗꯦꯅ ꯈꯜꯂꯦ꯫ In the form of inter ethnic agreement ꯑꯃ ꯃꯗꯨ ꯄꯨꯔꯛꯑꯀꯥꯟꯗ, ꯇꯞꯅ ꯇꯞꯅ ꯃꯗꯨ ꯑꯦꯀꯣꯃꯣꯗꯦꯠ ꯇꯧꯔꯛꯑꯀꯥꯟꯗ, ꯍꯦꯟꯅ ꯀꯝꯃꯨꯅꯤꯇꯤꯁꯤꯡꯁꯤꯅ ꯄꯥꯔꯇꯤꯁꯤꯄꯦꯠ ꯇꯧꯕ ꯉꯝꯕ, ꯃꯈꯣꯏꯒꯤ ꯏꯟꯇꯔꯦꯁ ꯑꯦꯟ ꯑꯦꯁꯄꯤꯔꯦꯁꯟꯁ ꯃꯌꯥꯝꯗꯨꯕꯨ ꯑꯦꯀꯣꯃꯣꯗꯦꯠ ꯇꯧꯕ ꯉꯝꯕ, ꯈꯔ ꯍꯦꯟꯅ ꯏꯟꯀ꯭ꯂꯨꯁꯤꯞ ꯑꯣꯏꯕ ꯁ꯭ꯇ꯭ꯔꯛꯆꯔ ꯑꯃ ꯁꯥꯒꯠꯂꯛꯑꯒꯗꯤ, ꯁꯣꯏꯗꯅ ꯃꯅꯤꯄꯨꯔꯗ ꯍꯧꯖꯤꯛ ꯑꯩꯈꯣꯏꯅ ꯂꯥꯛꯏꯕ ꯉꯁꯥꯏꯒꯤ ꯄ꯭ꯔꯤ ꯃꯔꯖꯔ ꯄꯣꯂꯤꯇꯤꯀꯦꯜ ꯁ꯭ꯇꯦꯇꯁ ꯑꯣꯏꯔꯒꯁꯨ, ꯅꯠꯇ꯭ꯔꯒ ꯁꯦ ꯏꯟꯁꯇ꯭ꯔꯨꯃꯦꯟ ꯑꯣꯐ ꯑꯦꯁꯦꯁꯟꯒꯤ ꯔꯤꯌꯦꯂꯤꯇꯤ ꯑꯣꯏꯇꯥꯔꯒꯁꯨ, ꯍꯧꯖꯤꯛ ꯑꯣꯖꯥ ꯁꯅꯥꯇꯣꯝꯕꯅ ꯇꯥꯛꯄꯤꯕ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛ 1947, ꯑꯗꯨꯒ ꯃꯅꯤꯄꯨꯔ ꯁ꯭ꯇꯦꯠ ꯍꯤꯜ ꯑꯦꯔꯤꯌꯥꯁꯀꯤ ꯑꯦꯗꯃꯤꯅꯤꯁꯇ꯭ꯔꯦꯁꯟ ꯔꯦꯒꯨꯂꯦꯁꯟ 1947ꯁꯦ, ꯃꯁꯤ ꯑꯣꯏꯔꯒꯁꯨ ꯑꯩꯈꯣꯏꯅ ꯇꯁꯦꯡꯅꯃꯛ ꯑꯩꯈꯣꯏꯅ ꯍꯥꯏꯖꯅꯤꯡꯉꯤꯗꯤ, ꯃꯁꯤꯒꯤ ꯑꯣꯏꯊꯣꯛꯄ ꯐꯖꯅ ꯂꯩ ꯐꯨꯔꯨꯞꯁꯤꯡꯁꯤꯒꯤ ꯃꯔꯛꯇ ꯀꯃꯟ ꯑꯟꯗꯔꯁꯇꯦꯟꯗꯤꯡ꯫ ꯑꯗꯨꯒ ꯀꯅꯥꯒꯨꯝꯕꯅ ꯀꯅꯥꯒꯨꯝꯕ ꯑꯃꯕꯨ ꯑꯩꯈꯣꯏꯅ ꯌꯦꯛꯅꯕꯅꯦꯅ ꯈꯟꯕꯒꯤ ꯃꯍꯨꯠꯇ, ꯊꯣꯛꯂꯛꯏꯕ ꯍꯤꯁꯇꯣꯔꯤꯀꯦꯜ ꯔꯤꯌꯦꯂꯤꯇꯤꯁ ꯃꯌꯥꯝꯗꯨ ꯐꯖꯅ ꯊꯤꯗꯣꯛꯃꯤꯟꯅꯔꯀꯥꯟꯗ, ꯃꯗꯨꯒꯤ ꯈꯣꯡꯆꯠꯇꯨꯅꯤ 14 ꯑꯥꯒꯁ ꯇꯧꯖꯔꯤꯕꯁꯦ꯫ ꯑꯗꯨꯅ ꯑꯗꯨꯃꯥꯏꯅ ꯊꯤꯗꯣꯛꯃꯤꯟꯅꯔꯀꯥꯟꯗ ꯑꯩꯈꯣꯏꯅ ꯆꯠꯃꯤꯟꯅꯔꯒꯗꯤ ꯁꯣꯏꯗꯅ ꯉꯝꯒꯅꯤ ꯈꯜꯂꯦ꯫ ꯕꯤꯀꯣꯁ 1891ꯒꯤ ꯂꯥꯟꯗ ꯃꯌꯥꯡꯈꯪꯗ ꯂꯥꯟꯕꯟ ꯁꯥꯕ ꯃꯇꯝꯗ, ꯑꯋꯥꯡ ꯊꯪꯕ ꯂꯥꯟꯕꯟ ꯁꯥꯕ ꯃꯇꯝꯗ, ꯊꯪꯒꯥꯜ ꯖꯦꯅꯔꯦꯜ ꯃꯁꯥꯃꯛꯁꯦ ꯊꯪꯒꯥꯜ ꯑꯃ ꯑꯣꯏꯅ ꯄꯥꯔꯇꯤꯁꯤꯄꯦꯠ ꯇꯧꯋꯦꯅ ꯊꯪꯒꯥꯜ ꯇ꯭ꯔꯥꯏꯕꯅ ꯆꯨꯝꯕ ꯌꯥꯏ, ꯂꯥꯟꯕ ꯌꯥꯏ ꯍꯥꯏꯔꯤꯕꯁꯤꯅ ꯑꯣꯏꯔꯝꯕ ꯇꯥꯔꯒꯗꯤ, ꯊꯪꯒꯥꯜꯒꯤ ꯇ꯭ꯔꯥꯏꯕꯅꯤ ꯅꯠꯇ꯭ꯔꯒ ꯃꯔꯥꯝꯅꯤ, ꯊꯪꯒꯥꯜꯅꯤ ꯍꯥꯏꯔꯤꯕ, ꯃꯥꯎꯅꯤ ꯍꯥꯏꯔꯤꯕ ꯃꯌꯥꯝꯗꯨꯒꯤ ꯑꯄꯨꯟꯕ ꯁ꯭ꯇ꯭ꯔꯦꯡꯊ ꯑꯃꯅ ꯁꯣꯏꯗꯅ ꯑꯋꯥꯡ ꯊꯪꯕ ꯂꯥꯟꯕꯟ ꯍꯥꯏꯕꯗꯤ ꯃꯌꯥꯡꯈꯪꯗ ꯂꯥꯟꯁꯤ ꯇꯧꯅꯔꯝꯒꯅꯤ, ꯕ꯭ꯔꯤꯇꯤꯁꯄꯨ ꯐꯥꯏꯠ ꯇꯧꯔꯝꯒꯅꯤ꯫ ꯈꯧꯄꯨꯝꯗ ꯂꯩꯔꯤꯕ ꯂꯥꯟꯕꯟꯗꯁꯨ ꯈꯧꯄꯨꯝꯒꯤ ꯂꯩꯔꯤꯕ ꯍꯧꯖꯤꯛꯅ ꯖꯦꯂꯦꯔꯣꯡ ꯍꯥꯏꯔꯦ, ꯃꯇꯝꯗꯨꯗ ꯑꯩꯈꯣꯏꯅ ꯑꯁꯝꯕ ꯂꯣꯟꯗ ꯀꯕꯨꯏ ꯍꯥꯏꯔꯦ꯫ ꯃꯈꯣꯏꯒꯤ ꯑꯣꯏꯕ ꯁꯣꯏꯗꯅ ꯄꯥꯔꯇꯤꯁꯤꯄꯦꯇꯔꯤ ꯂꯩ꯫ ꯇꯤꯀꯦꯟꯗ꯭ꯔꯖꯤꯠꯇ ꯆꯦꯜꯂꯛꯑꯒ ꯄꯥꯎ ꯂꯥꯁꯇ ꯇꯝꯃꯝꯕꯁꯦ ꯀꯕꯨꯏꯅꯤ ꯍꯥꯏꯔꯤ꯫ ꯑꯗꯨ ꯑꯣꯏꯇꯥꯔꯗꯤ ꯃꯗꯨꯒꯤ ꯄꯣꯠꯁꯤꯡꯗꯣ ꯑꯩꯈꯣꯏꯅ ꯐꯖꯅ ꯈꯪꯉꯀꯥꯟꯗ, ꯏꯚꯟ ꯃꯗꯨꯒꯤ ꯍꯤꯁꯇꯣꯔꯤꯀꯦꯜ ꯁꯥꯏꯠꯁꯤꯡꯗꯣ ꯑꯣꯅꯔ ꯇꯧꯕ, ꯈꯣꯡꯖꯣꯝ ꯈꯛꯇꯗ ꯈꯔ ꯍꯦꯟꯅ ꯅꯛꯑꯦꯅ ꯁꯨꯝ ꯀꯟꯁꯦꯟꯇ꯭ꯔꯦꯠ ꯇꯧꯕ ꯍꯥꯏꯇꯥꯔꯦ꯫ We never try to celebrate the very, ꯑꯩꯈꯣꯏꯒꯤ 14 ꯑꯥꯒꯁ ꯅꯠꯇ꯭ꯔꯒ ꯁꯦ ꯑꯩꯈꯣꯏꯅ 13 ꯑꯥꯒꯁꯁꯦ ꯃꯈꯣꯏꯁꯨ ꯄꯥꯔꯇꯤꯁꯤꯄꯦꯠ ꯇꯧꯔꯛꯄ ꯉꯝꯃꯛꯄ ꯇꯥꯔꯒꯗꯤ ꯑꯩꯈꯣꯏꯒꯤ ꯀꯃꯟ ꯍꯤꯁꯇ꯭ꯔꯤ ꯑꯃ, ꯑꯩꯈꯣꯏꯒꯤ ꯀꯃꯟ, ꯑꯩꯈꯣꯏꯒꯤ ꯂꯩꯖꯕ ꯀꯃꯟ ꯃꯦꯃꯣꯔꯤ ꯑꯃ, ꯀꯂꯦꯛꯇꯤꯞ ꯃꯦꯃꯣꯔꯤ ꯑꯃ ꯁꯥꯒꯠꯄ ꯉꯝ ꯇꯥꯔꯒꯗꯤ ꯃꯗꯨ ꯂꯥꯛꯀꯅꯤ ꯈꯜꯂꯦ꯫ Then in case of North East, north ꯏꯁꯀꯤ ꯃꯇꯥꯡꯗ ꯍꯥꯏꯕ ꯇꯥꯔꯒꯅ ꯑꯗꯨꯃꯥꯏꯅ ꯃꯥꯒꯤ ꯃꯥꯒꯤ ꯔꯤꯖꯟ ꯁ꯭ꯄꯦꯁꯤꯐꯤꯛ ꯑꯣꯏꯕ, ꯈꯨꯗꯝ ꯑꯣꯏꯅ ꯍꯥꯏꯔꯀꯥꯟꯗ ꯗꯤꯃꯥꯁꯥ ꯑꯣꯔ ꯀꯔꯕꯤ ꯑꯣꯔ ꯈꯥꯍꯤ ꯑꯣꯔ ꯈꯥꯁꯤ, ꯃꯁꯦ ꯑꯆꯧꯕ ꯍꯦꯟꯅ ꯆꯥꯎꯕ ꯃꯦꯀ꯭ꯂꯦ ꯀꯧꯕ ꯃꯅꯤꯄꯨꯔ ꯑꯃꯒꯤ ꯃꯅꯨꯡꯗ ꯑꯩꯈꯣꯏ ꯃꯗꯨ ꯃꯇꯝꯗꯨꯗꯗꯤ ꯈꯔ ꯍꯦꯟꯅ ꯐ꯭ꯌꯨꯗꯦꯜ ꯑꯣꯏꯕ ꯀꯦꯔꯦꯛꯇꯔ ꯑꯃꯗ ꯁꯕꯖꯨꯒꯦꯠ ꯇꯧꯔꯒ ꯅꯠꯇ꯭ꯔꯒ ꯑꯃꯗ ꯂꯩꯔꯝꯃꯒꯁꯨ, ꯉꯁꯤꯗꯤ ꯃꯗꯨꯒꯤ ꯂꯩꯔꯤꯕ ꯄꯣꯠꯁꯤꯡ ꯑꯗꯣ ꯈꯔ ꯍꯦꯟꯅ ꯐꯖꯕ ꯃꯑꯣꯡꯗ ꯍꯤꯡꯗꯤ ꯍꯤꯡꯃꯤꯟꯅꯔꯛꯄꯅꯤ ꯀꯃꯟ ꯍꯤꯁꯇ꯭ꯔꯤ ꯑꯃꯗ, ꯑꯟꯇꯤꯜ ꯑꯩꯈꯣꯏꯁꯦ ꯌꯥꯟꯗꯥꯕꯣ ꯇ꯭ꯔꯤꯇꯤꯒꯤ 1826 ꯐꯥꯎꯕꯗ꯫ ꯍꯧꯖꯤꯛ ꯑꯁꯥꯝꯒꯤ ꯃꯤꯁꯤꯡꯅ ꯍꯥꯏꯔꯤꯕꯁꯦ 1826ꯁꯦ ꯃꯅꯤꯄꯨꯔ ꯑꯃꯁꯨꯡ ꯑꯁꯥꯝꯅ ꯁꯤꯒꯅꯦꯇꯔꯤ ꯑꯣꯏꯈꯤꯗꯕꯅꯤꯅ, ꯌꯥꯟꯗꯥꯕꯣ ꯇ꯭ꯔꯤꯇꯤ ꯐꯥꯎꯕꯗ ꯑꯩꯈꯣꯏꯁꯦ ꯁꯤꯒꯅꯦꯇꯔꯤ ꯑꯣꯏꯗꯕꯅꯤꯅ ꯑꯩꯈꯣꯏꯁꯦ ꯕ꯭ꯔꯤꯇꯤꯁ ꯏꯟꯗꯤꯌꯥꯒꯤ ꯃꯅꯨꯡꯗ ꯌꯥꯎꯔꯦ ꯍꯥꯏꯕꯁꯦ ꯑꯩꯈꯣꯏ ꯌꯥꯕ ꯉꯝꯃꯣꯏ ꯍꯥꯏꯅ ꯑꯁꯥꯝꯁꯨ ꯍꯥꯏꯔꯤꯕ꯫ ꯑꯗꯨꯅ ꯁꯤꯒꯨꯝꯕ ꯃꯌꯥꯝꯁꯤ ꯄꯨꯈꯠꯂꯛꯑꯀꯥꯟꯗ ꯅꯣꯔꯠ ꯏꯁꯀꯤ ꯈ꯭ꯋꯥꯏꯗꯒꯤ ꯍꯦꯟꯅ ꯀꯃꯟ ꯑꯣꯏꯕ ꯏꯁꯨ ꯑꯃ ꯂꯩꯔꯦꯕ꯫ ꯃꯔꯝꯗꯤ ꯀꯩꯅꯣ ꯍꯥꯏꯕ ꯀꯥꯟꯗ, ethnicide in the name of development, population transfer policy, ꯑꯩꯈꯣꯏ ꯆꯥꯎꯈꯠꯄꯒꯤ ꯃꯤꯡꯗ ꯃꯤꯁꯤꯡ ꯄꯨꯁꯤꯜꯂꯛꯑꯀꯥꯟꯗ ꯑꯩꯈꯣꯏꯒꯤ ꯐꯨꯔꯨꯞꯁꯤꯡꯁꯤꯕꯨ ꯃꯥꯡꯍꯟꯅꯕ, ꯍꯥꯠꯅꯕ ꯍꯣꯠꯅꯕ ꯃꯥꯟꯕ ꯌꯥꯝꯅ ꯃꯗꯨꯒꯤ ꯊꯧꯑꯣꯡ ꯃꯌꯥꯝ ꯑꯃ, ꯑꯗꯒꯤ ꯑꯩꯈꯣꯏꯗ ꯂꯩꯔꯤꯕ ꯊꯕꯛ, ꯑꯩꯈꯣꯏꯗ ꯂꯩꯔꯤꯕ ꯄꯦꯟꯗꯕ ꯃꯌꯥꯝꯁꯦ ꯐꯣꯡꯗꯣꯛꯎꯔꯒꯅ, ꯂꯦꯡꯒ꯭ꯋꯦꯖꯀꯤ ꯑꯣꯏꯔꯁꯨ, ꯑꯥꯏꯗꯦꯟꯇꯤꯇꯤ ꯀ꯭ꯔꯥꯏꯁꯤꯁ ꯑꯣꯏꯔꯁꯨ, ꯄꯣꯄꯨꯂꯦꯁꯟ ꯏꯟꯐ꯭ꯂꯛꯁ ꯑꯣꯏꯔꯁꯨ, ꯄꯣꯄꯨꯂꯦꯁꯟ ꯇ꯭ꯔꯥꯟꯁꯐꯔ ꯄꯣꯂꯤꯁꯤ ꯑꯣꯏꯇꯥꯔꯒꯁꯨ, Armed Forces Special Powers Act and ꯀꯩꯅꯣꯒꯤ ꯍ꯭ꯌꯨꯃꯦꯟ ꯔꯥꯏꯠꯁ ꯚꯥꯏꯑꯣꯂꯦꯁꯟ ꯑꯣꯏꯇꯥꯔꯁꯨ, ꯃꯗꯨ ꯀꯝꯄ꯭ꯂꯦꯟ ꯇꯧꯔꯨꯕ ꯃꯇꯝꯗꯅ ꯑꯩꯈꯣꯏꯁꯦ ꯑꯟꯂꯣꯐꯨꯜ ꯑꯣꯏꯕꯅꯤꯅ ꯍꯥꯏꯔꯤꯕ ꯃꯌꯥꯝꯁꯦ ꯇꯁꯦꯡꯅ ꯈꯟꯕ ꯇꯥꯔꯒꯗꯤ, ꯅꯣꯔꯠ ꯏꯁꯀꯤ ꯄꯤꯄꯜꯁ, ꯃꯤꯌꯥꯝꯒꯤ ꯀꯟꯇꯦꯛꯁꯇꯒꯤ ꯌꯦꯡꯕ ꯇꯥꯔꯒꯗꯤ, ꯏꯟꯗꯤꯌꯟ ꯀꯣꯟꯁꯇꯤꯇ꯭ꯌꯨꯁꯟꯁꯦ ꯑꯦꯟꯇꯤ ꯄꯤꯄꯜ ꯑꯣꯏꯕ꯭ꯔꯥ ꯑꯣꯏꯗꯕ꯭ꯔꯥ? ꯑꯦꯟꯇꯤ ꯄꯤꯄꯜ ꯍꯥꯏꯕꯗꯤ ꯅꯣꯔꯠ ꯏꯁꯀꯤ ꯃꯤꯌꯥꯝꯒꯤ ꯑꯦꯟꯇꯤ ꯑꯣꯏꯕ꯭ꯔꯥ ꯑꯣꯏꯗꯕ꯭ꯔꯥ? ꯀꯣꯟꯁꯇꯤꯇ꯭ꯌꯨꯁꯅꯦꯜ ꯄ꯭ꯔꯣꯕꯤꯖꯟꯁꯤꯡꯗꯨꯅ ꯑꯩꯈꯣꯏꯕꯨ ꯉꯥꯛꯄ ꯉꯝꯒꯗꯧꯔꯤꯕ꯭ꯔꯥ ꯍꯥꯏꯕꯒꯤ ꯀ꯭ꯋꯦꯁꯆꯟ ꯑꯃ ꯂꯥꯛꯄꯅꯤꯅ, ꯄꯨꯟꯅ ꯃꯗꯨꯒꯤ ꯀꯣꯟꯁꯇꯤꯇ꯭ꯌꯨꯁꯟ ꯑꯁꯦ ꯔꯤꯁ꯭ꯇ꯭ꯔꯛꯆꯔ ꯇꯧꯕ, ꯔꯤꯗꯤꯐꯥꯏꯟ ꯇꯧꯕ, ꯑꯗꯨꯒ ꯑꯩꯈꯣꯏ ꯃꯌꯥꯝ ꯌꯦꯡꯃꯤꯟꯅꯔꯀꯥꯟꯗ ꯑꯃꯨꯛ ꯀꯣꯟꯁꯇꯤꯇ꯭ꯌꯨꯁꯟ ꯑꯁꯦ ꯁꯦꯝꯗꯣꯛꯄꯒꯤ ꯄꯥꯔꯠ ꯑꯣꯏꯅ ꯏꯟꯗꯤꯌꯥꯅ ꯀꯔꯤꯒꯨꯝꯕ ꯐꯦꯗꯔꯦꯂꯤꯖꯝꯗ ꯇꯁꯦꯡꯅ ꯊꯥꯖꯕ ꯑꯣꯏꯇꯥꯔꯒꯗꯤ, ꯅꯠꯇ꯭ꯔꯒ ꯏꯟꯗꯤꯌꯥꯁꯦ ꯌꯨꯅꯤꯌꯟ ꯑꯣꯏꯗꯅ ꯀꯟꯇ꯭ꯔꯤ ꯑꯣꯐ ꯀꯟꯇ꯭ꯔꯤꯁꯅꯦ ꯍꯥꯏꯗꯅ ꯌꯨꯔꯣꯄꯤꯌꯟ ꯌꯨꯅꯤꯌꯟꯗꯧꯅ ꯈꯟꯕꯤꯕ, UKꯗꯧꯅ ꯈꯟꯕꯤꯕ ꯑꯣꯏꯇꯥꯔꯒꯗꯤ, ꯑꯩꯈꯣꯏꯅ ꯉꯁꯤ ꯇꯥꯜꯂꯤꯕ, ꯈꯜꯂꯤꯕ ꯃꯪꯁꯦ ꯁꯣꯏꯗꯅ ꯂꯩꯔꯤꯕ ꯃꯪꯐꯥꯎꯅꯒꯅꯦꯅ ꯗꯤꯐ꯭ꯔꯦꯟ ꯈꯟꯖꯩ꯫ ꯁ꯭ꯇꯦꯠꯁꯤꯡꯒꯤ ꯂꯩꯔꯤꯕ ꯄꯤꯄꯜꯁꯤꯡꯁꯤꯒꯤ ꯏꯟꯇꯔꯦꯁꯁꯤꯡ ꯀꯩꯁꯤꯡꯁꯤ ꯌꯦꯡꯉꯒꯗꯤ ꯃꯗꯨ ꯁꯦꯝꯗꯣꯛ ꯁꯦꯝꯖꯤꯟꯒꯤ ꯇꯥꯟꯖꯥꯗꯨꯐꯥꯎꯗ ꯃꯗꯨ ꯃꯊꯧ ꯇꯥꯔꯛꯏ ꯍꯥꯏꯕꯒꯤ ꯋꯥꯐꯝ, ꯄ꯭ꯂꯁ ꯃꯅꯤꯄꯨꯔꯒꯤ ꯀꯟꯇꯦꯛꯁꯇ ꯂꯩꯔꯤꯕ ꯐꯨꯔꯨꯞꯁꯤꯡꯁꯦ ꯐꯖꯅ ꯄꯨꯟꯁꯤꯟꯃꯤꯟꯅꯕ, ꯋꯥꯈꯜ ꯇꯥꯃꯤꯟꯅꯕ ꯑꯃ ꯆꯪꯒꯅꯤ꯫ ꯑꯗꯨꯒ ꯁꯦꯝ ꯏꯁꯨꯁꯤꯗ ꯗ ꯑꯦꯟꯇꯥꯌꯔ ꯑꯦꯀ꯭ꯔꯣꯁ ꯑꯩꯈꯣꯏꯒꯤ ꯅꯣꯔꯠ ꯏꯁꯇ ꯂꯩꯔꯤꯕ ꯁ꯭ꯇꯦꯠꯁꯤꯡꯁꯦ ꯋꯥꯈꯜ ꯃꯥꯟꯅꯕ, ꯏꯁꯨꯁ ꯃꯥꯟꯅꯕꯁꯤꯡꯁꯦ ꯄꯨꯟꯅ ꯆꯠꯃꯤꯟꯅꯔꯀꯥꯟꯗ ꯂꯥꯁ ꯁ꯭ꯇꯦꯖꯀꯤ ꯄꯨꯁꯇꯨꯗꯗꯤ ꯃꯁꯤ ꯄꯨꯟꯁꯤꯟꯃꯤꯟꯅꯕꯒꯤ ꯄꯣꯠꯇꯨ ꯃꯊꯧ ꯇꯥꯅꯤ ꯍꯥꯏꯕꯅꯤ꯫ ꯑꯣꯖꯥ ꯂꯟꯁꯥ, ꯌꯥꯝ ꯅꯨꯡꯉꯥꯏꯖꯩ꯫ ꯌꯥꯝ ꯅꯨꯡꯉꯥꯏꯖꯩ꯫ ꯇꯁꯦꯡꯕꯗꯤ ꯉꯁꯤ ꯈꯟꯅꯕꯁꯦ ꯄꯨꯡ ꯑꯃꯈꯛꯀꯤ ꯃꯇꯝꯁꯤꯗ ꯈꯟꯅꯕꯁꯤꯅꯗꯤ ꯆꯞ ꯆꯥꯅ ꯅꯤꯡꯕ ꯊꯨꯡꯒꯅꯤ ꯍꯥꯏꯕꯗꯨꯗꯤ ꯑꯩ ꯊꯥꯖꯖꯗꯦ꯫ ꯑꯗꯨꯒ ꯃꯁꯤ ꯈꯟꯅꯕꯁꯤ ꯌꯥꯝ ꯃꯊꯧ ꯇꯥꯈꯤꯅꯤ꯫ ꯃꯁꯤꯒꯤ journey itself is a very long journey. ꯃꯥꯅꯦ꯫ I think ꯍꯦꯛꯇ ꯌꯥꯝ ꯇꯦꯟꯇꯛꯅ ꯍꯦꯛꯇ ꯁꯣꯔꯠ ꯖꯔꯅꯤ ꯑꯣꯏꯔꯒ ꯂꯣꯏꯁꯤꯟꯒꯗꯧꯕ ꯄꯣꯠ ꯃꯁꯤ ꯑꯣꯏꯗꯦ꯫ ꯑꯩꯈꯣꯏꯅ ꯌꯥꯝ ꯁꯦꯡꯅ ꯃꯔꯛ ꯊꯠꯆꯔꯒ ꯑꯩꯈꯣꯏꯅ ꯈꯟꯖꯔꯤꯕꯁꯦ, we should start from the grassroot. ꯃꯅꯤꯄꯨꯔꯗ ꯇꯧꯕ ꯑꯅꯝꯕ ꯋꯥꯔꯧꯕꯤꯒꯅꯨ, ꯃꯨꯚꯃꯦꯟꯠꯁꯤꯡꯁꯦ ꯑꯅꯝꯕꯅ ꯑꯩꯈꯣꯏꯅ ꯌꯦꯡꯖꯕ ꯃꯇꯝꯗ ꯏꯂꯤꯇꯤꯖꯝ ꯅꯠꯇ꯭ꯔꯒ ꯄꯣꯄꯨꯂꯤꯖꯝꯗ ꯕꯦꯁ ꯇꯧꯕꯗꯧꯅ ꯇꯧꯏ꯫ ꯑꯗꯨꯅ ꯍꯧꯖꯤꯛ ꯑꯩꯈꯣꯏꯅ ꯂꯥꯛꯆꯔꯤꯕꯁꯤꯅ ꯑꯦꯗꯨꯀꯦꯁꯟ ꯍꯦꯛ ꯋꯥꯈꯜ ꯍꯦꯛ ꯁꯥꯒꯠꯂꯛ ꯕꯪ ꯂꯥꯎꯅ ꯍꯦꯛ ꯄ꯭ꯔꯣꯇꯦꯁ ꯇꯧ, ꯐꯠ ꯂꯥꯎ꯫ ꯃꯥꯅꯦ꯫ ꯑꯗꯨꯋꯥꯏꯒꯤ ꯄꯣꯠꯇꯨ ꯑꯗꯨꯅ ꯅꯠꯇꯦ꯫ ꯂꯩꯔꯤꯕ ꯒ꯭ꯔꯥꯁꯔꯨꯠꯇꯒꯤ, ꯍꯥꯏꯗꯤ ꯑꯦꯗꯨꯀꯦꯁꯟ ꯁꯤꯁꯇꯦꯝꯗꯒꯤ, ꯑꯩꯈꯣꯏꯒꯤ ꯂꯩꯔꯤꯕ ꯏꯀꯅꯃꯤꯗꯒꯤ꯫ ꯊꯦꯡꯒꯨꯒꯤ ꯂꯝꯖꯦꯟꯗꯨꯅꯦꯕ ꯁꯤꯒꯤ ꯊꯦꯡꯒꯨꯒꯤ ꯑꯩꯈꯣꯏ ꯂꯦꯞꯇꯕꯤꯗꯣ꯫ ꯃꯥꯅꯦ꯫ ꯑꯗꯨꯅꯦ ꯃꯊꯧ ꯇꯥꯏ, ꯇꯞꯍꯜꯂꯒ꯫ ꯃꯥꯅꯦ꯫ ꯑꯗꯨꯒ ꯗꯦꯁꯇꯤꯅꯦꯁꯟꯗꯨ ꯌꯧꯅꯕ ꯆꯠꯄꯒꯤ ꯄꯣꯠꯇꯨꯅꯤ꯫ Wish you all the best, ꯑꯣꯖꯥ ꯂꯟꯆꯥ꯫ ꯑꯗꯨꯒ ꯁ꯭ꯋꯥꯏ ꯑꯩꯅ ꯂꯣꯏꯁꯤꯜꯂꯛꯄꯒꯤ ꯃꯤꯅꯤꯠ ꯑꯃꯇꯪꯒꯤ ꯀꯩꯅꯣꯗ ꯑꯩꯅ ꯑꯣꯖꯥ ꯁꯅꯥꯇꯣꯝꯕꯗ ꯂꯥꯛꯆꯅꯤꯡꯉꯤꯁꯦ, ꯁ꯭ꯋꯥꯏꯁꯦ ꯑꯃꯨꯛ ꯃꯁꯤ ꯑꯦꯟꯇꯤ ꯏꯟꯗꯤꯌꯥꯒꯤ ꯄꯣꯠ ꯑꯣꯏ, ꯄ꯭ꯔꯤ ꯃꯔꯖꯔꯒꯤ ꯁ꯭ꯇꯦꯇꯁ ꯀꯥꯏꯅ ꯄꯜꯂꯛꯏꯁꯦ ꯀ ꯍꯥꯏꯕꯒꯤ ꯋꯥꯈꯜꯂꯣꯟꯒꯁꯦ ꯄꯨꯁꯤꯜꯂꯛꯄ ꯌꯥꯕ, ꯁ꯭ꯋꯥꯏꯗ ꯉꯁꯥꯏꯒꯤ ꯁꯔꯀꯥꯔꯒꯤ ꯑꯥꯏꯗꯤꯌꯥꯒꯁꯦ ꯃꯁꯤ, ꯀꯩ ꯍꯥꯏꯅꯤ, ꯂꯣ ꯑꯦꯒꯦꯟꯁ ꯗ ꯂꯣꯅꯤ ꯀꯥꯏꯅ ꯀꯣꯏꯇꯥꯟ ꯇꯥꯟꯅꯗꯅꯒ ꯇꯧꯕ, ꯃꯁꯤ ꯇꯧꯕꯒꯤ ꯄꯣꯠꯀꯗꯤ ꯑꯣꯖꯥ ꯁꯅꯥꯇꯣꯝꯕ ꯁ꯭ꯋꯥꯏꯗ ꯊꯣꯛꯅꯤꯡꯉꯥꯏ ꯂꯩꯕ꯭ꯔꯥ, ꯊꯣꯛꯂꯛꯅꯤꯡꯉꯥꯏ ꯊꯣꯛꯐꯝ ꯊꯣꯛꯇꯦꯅ ꯈꯟꯕꯤꯕ꯭ꯔꯥ, ꯑꯣꯖꯥ ꯁꯅꯥꯇꯣꯝꯕ ꯀꯩ ꯊꯝꯕꯤꯅꯤꯡꯉꯤ? ꯃꯁꯤꯒꯤ ꯃꯇꯥꯡꯗ ꯑꯩꯉꯣꯟꯗ ꯑꯩꯅ ꯈꯪꯖꯕ ꯀꯩꯅꯣ, ꯑꯩꯒꯤ ꯑꯣꯕꯖꯔꯕꯦꯁꯟꯗ ꯕꯦꯁ ꯇꯧꯔꯒ ꯍꯥꯏꯖꯧ ꯍꯥꯏꯔꯒꯗꯤ, ꯃꯁꯤ ꯈꯨꯠꯂꯥꯏ ꯄꯥꯏꯕ ꯂꯥꯜꯍꯧꯂꯨꯞ ꯑꯃꯠꯇꯅ ꯏꯟꯁꯤꯜꯂꯒ ꯇꯧꯕ ꯅꯠꯇꯕꯅꯤꯅ, ꯄꯤꯄꯜꯗꯒꯤ ꯌꯥꯝ ꯃꯌꯦꯛ ꯁꯦꯡꯅ, ꯌꯥꯝꯅ ꯁꯦꯡꯅ ꯊꯣꯔꯛꯄ ꯄꯣꯠ ꯑꯃꯈꯛ ꯑꯣꯏꯕꯅꯤꯅ, ꯁꯤꯚꯤꯜ ꯁꯣꯁꯥꯏꯇꯤꯗꯒꯤ ꯁ꯭ꯄꯣꯟꯇꯦꯅꯤꯌꯁꯂꯤ ꯊꯣꯔꯛꯄ ꯄꯣꯠꯁꯛ ꯑꯃꯈꯛ ꯑꯣꯏꯕꯅꯤꯅ, ꯃꯁꯤ ꯃꯗꯨꯒꯤ ꯑꯐꯥ ꯑꯄꯟꯗꯨ ꯂꯩꯐꯝ ꯊꯣꯛꯇꯦꯅ ꯈꯜꯂꯤ ꯑꯩ ꯋꯥꯈꯜꯗ꯫ ꯃꯔꯝꯗꯤ ꯃꯁꯤ ꯑꯩꯈꯣꯏꯒꯤ ꯀꯣꯟꯁꯇꯤꯇ꯭ꯌꯨꯁꯅꯦꯜ ꯔꯥꯏꯠꯅꯤ꯫ ꯑꯣꯀꯦ꯫ ꯑꯗꯣ ꯍꯥꯏꯗꯤ ꯁ꯭ꯋꯥꯏꯗ ꯑꯦꯒꯦꯟꯁ ꯗ ꯂꯣꯅꯤ, ꯑꯦꯟꯇꯤ ꯏꯟꯗꯤꯌꯥꯅꯤ ꯍꯥꯏꯕ ꯋꯥꯐꯝꯗꯣ ꯂꯩꯐꯝ ꯊꯣꯛꯇꯦ, ꯀꯟꯁꯇꯤꯇ꯭ꯌꯨꯁꯅꯦꯜ ꯔꯥꯏꯠꯇꯨꯅꯤ ꯍꯥꯏꯕꯤꯕꯅꯤ ꯑꯣꯖꯥ ꯁꯅꯥꯇꯣꯝꯕꯅ ꯂꯩꯐꯝ ꯊꯝꯕꯤꯔꯤꯁꯦ꯫ ꯊꯣꯛꯇꯦ, ꯑꯗꯨꯕꯨ ꯑꯩꯅ ꯁꯄ꯭ꯂꯤꯃꯦꯟ ꯇꯧꯖꯅꯤꯡꯕꯗꯤ ꯃꯁꯤ ꯑꯦꯟꯇꯤ ꯀꯣꯟꯁꯇꯤꯇ꯭ꯌꯨꯁꯟ ꯑꯣꯏꯗꯦꯕ, ꯑꯟꯀꯣꯟꯁꯇꯤꯇ꯭ꯌꯨꯁꯅꯦꯜ ꯑꯣꯏꯗꯦꯕ꯫ ꯑꯗꯨꯕꯨ ꯏꯟꯗꯤꯌꯥꯒꯤ ꯀꯣꯟꯁꯇꯤꯇ꯭ꯌꯨꯁꯟꯁꯦ ꯃꯁꯤꯃꯗꯤ ꯁꯦꯝꯗꯣꯛꯄ ꯑꯃ ꯃꯊꯧ ꯇꯥꯏꯌꯦꯕ꯫ ꯃꯅꯤꯄꯨꯔꯒꯤ ꯄ꯭ꯔꯤ ꯃꯔꯖꯔ ꯄꯣꯂꯤꯇꯤꯀꯦꯜ ꯁ꯭ꯇꯦꯇꯁꯁꯦ ꯍꯟꯖꯤꯟꯒꯦ ꯍꯥꯏꯇꯥꯔꯒꯗꯤ, ꯉꯁꯤ ꯂꯩꯔꯤꯕ ꯏꯟꯗꯤꯌꯥꯒꯤ ꯀꯣꯟꯁꯇꯤꯇ꯭ꯌꯨꯁꯟꯁꯦ, ꯃꯁꯤꯅ ꯃꯅꯤꯄꯨꯔꯅ ꯉꯁꯤ ꯃꯥꯌꯣꯛꯅꯔꯤꯕ ꯐꯤꯕꯝ, ꯃꯅꯤꯄꯨꯔꯅ ꯉꯁꯤ ꯊꯦꯡꯅꯔꯤꯕ ꯆꯦꯂꯦꯟꯖꯦꯁ, ꯄ꯭ꯔꯣꯕ꯭ꯂꯦꯝ ꯃꯌꯥꯝꯁꯦ, ꯃꯁꯤ ꯍꯧꯖꯤꯛ ꯍꯧꯖꯤꯛ ꯂꯩꯔꯤꯕ ꯀꯣꯟꯁꯇꯤꯇ꯭ꯌꯨꯁꯟꯒꯤ ꯃꯈꯥꯁꯤꯗꯗꯤ ꯁꯣꯂꯨꯁꯟ ꯄꯨꯔꯛꯄ ꯁꯨꯡꯉꯝ ꯉꯝꯃꯣꯏꯕ꯫ ꯑꯗꯨꯅ ꯏꯟꯗꯤꯌꯥꯒꯤ ꯀꯣꯟꯁꯇꯤꯇ꯭ꯌꯨꯁꯟꯁꯦ ꯁꯦꯝꯗꯣꯛꯄ ꯑꯃ ꯃꯊꯧ ꯇꯥꯏ꯫ ꯑꯣꯀꯦ, ꯚ꯭ꯌꯨꯁꯤ ꯁꯦꯝꯗꯣꯛ ꯁꯦꯝꯖꯤꯟ ꯈꯔꯗꯤ ꯃꯊꯧ ꯇꯥꯔꯅꯤ ꯍꯥꯏꯕꯅꯤ꯫ ꯁꯤ ꯃꯊꯧ ꯇꯥꯏ꯫ ꯁꯤꯒꯤ ꯃꯇꯥꯡꯁꯦ꯫ ꯑꯣꯖꯥ ꯁꯅꯥꯇꯣꯝꯕ, thank you. Patal Kainazom Ita, thank you. आज हमारा स्टूडियो में आया, यहाँ पर आके काफ़ी आपने आइडिया शेयरिंग की, आने की आपने तकलीफ उठाई। Thank you once again, ꯖꯣꯃꯥꯇꯤꯌꯥ꯫ ꯈꯨꯔꯨꯝꯖꯔꯤ꯫ ꯑꯣꯖꯥ ꯁꯅꯥꯇꯣꯝꯕ, ꯇꯥꯡꯕ ꯃꯇꯝ ꯌꯥꯝ ꯀꯥꯏꯊꯣꯛꯄꯤꯔꯒ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯥꯛꯄꯤꯔꯒ ꯃꯁꯤꯒꯤ ꯈꯟꯅ ꯅꯩꯅꯕꯁꯤ ꯃꯄꯨꯡ ꯐꯥꯍꯟꯕꯤꯕ, ꯑꯦꯖꯦꯟꯗꯥ ꯃꯅꯤꯄꯨꯔꯒꯤ ꯇꯣꯄꯤꯛꯁꯤ ꯈꯟꯅꯕꯗ ꯃꯄꯨꯡ ꯐꯥꯍꯟꯕꯤꯕꯒꯤꯗꯃꯛꯇ ꯑꯃꯨꯛ ꯍꯟꯅ ꯑꯩꯅ ꯑꯣꯖꯥ ꯁꯅꯥꯇꯣꯝꯕꯕꯨ ꯊꯥꯒꯠꯆꯔꯤ꯫ ꯑꯣꯖꯥ ꯂꯟꯆꯥ, ꯃꯔꯨꯑꯣꯏꯅ ꯑꯣꯖꯥ ꯂꯟꯆꯥꯒꯤ ꯑꯦꯖꯦꯟꯗꯥꯁꯤ ꯁꯔꯀꯥꯔꯁꯤ ꯐꯣꯔꯝ ꯇꯧꯕꯤꯔꯛꯄ, ꯑꯥꯏꯗꯤꯌꯥ ꯃꯌꯥꯝ ꯄꯨꯁ ꯇꯧꯔꯛꯄ, ꯑꯌꯥ ꯌꯥꯗ ꯃꯁꯤ ꯇꯥꯟꯅꯃꯤꯟꯅꯅꯕꯒꯤ ꯑꯁ ꯌꯥꯝ ꯁꯥꯡꯕ ꯑꯗꯨꯒ ꯂꯦꯞꯇꯕ ꯏꯐꯣꯔꯠ ꯑꯃꯗꯤ ꯆꯪꯒꯅꯤ ꯍꯥꯏꯕꯅꯤ꯫ ꯑꯣꯖꯥ, ꯍꯣꯠꯅꯕꯤꯌꯨ꯫ Wish you all the best. Thank you. Once again, ꯑꯗꯨꯒ ꯃꯇꯨꯡꯗꯁꯨ ꯃꯁꯤꯒꯤ ꯄꯣꯠꯁꯦ ꯈꯟꯅ ꯅꯩꯅꯕ ꯑꯩ ꯋꯥꯈꯜꯗꯗꯤ ꯑꯩꯈꯣꯏꯒꯤ ꯗꯤꯁꯀꯁꯟ ꯑꯋꯥꯔ ꯈꯛꯀꯤ ꯅꯠꯇꯕꯗ, ꯃꯥꯅꯤ, ꯄꯤꯄꯜꯁꯤꯡꯒꯤ ꯃꯥꯏ ꯃꯥꯏꯒꯤ ꯀꯩꯅꯣꯗ ꯆꯠꯂꯒ ꯃꯁꯤ ꯄꯨꯊꯣꯛꯑꯒ ꯃꯁꯤ ꯐꯖꯅ ꯈꯟꯅꯅꯕꯒꯤ ꯇꯥꯟꯖꯥꯗꯨꯃꯗꯤ ꯑꯣꯖꯥ ꯂꯟꯆꯥ ꯂꯧꯕꯤꯌꯨ꯫ Once again, thank you all. Thank you. ꯉꯁꯤꯒꯤ ꯑꯣꯏꯅꯗꯤ ꯑꯦꯖꯦꯟꯗꯥ ꯃꯅꯤꯄꯨꯔꯒꯤ ꯈꯟꯅꯅꯕꯒꯤ ꯃꯇꯝꯁꯤ ꯂꯣꯏꯁꯤꯜꯂꯛꯂꯦ꯫ ꯑꯦꯖꯦꯟꯗꯥ ꯃꯅꯤꯄꯨꯔꯒꯤꯗꯃꯛꯇꯗꯤ ꯂꯥꯛꯀꯗꯕ ꯅꯣꯡꯃꯥꯏꯖꯤꯡ ꯑꯃ ꯉꯥꯏꯕꯤꯕ ꯇꯥꯔꯦ꯫ ꯑꯗꯨꯕꯨ ꯃꯊꯪ ꯃꯊꯪ ꯂꯥꯛꯀꯗꯕ ꯊꯧꯗꯣꯛ ꯋꯥꯊꯣꯛ ꯀꯌꯥꯁꯤꯡꯒꯤ ꯃꯔꯤꯛ ꯆꯨꯝꯕ ꯄꯥꯎꯗꯝꯒꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯑꯗꯨꯝ ꯂꯩꯕꯤꯌꯨ꯫